ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏ ꯈꯨꯔꯥꯝ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯌꯥꯍꯧ ꯉꯟꯕꯤ ꯁꯅꯥꯇꯣꯝꯕꯤ ꯍꯧꯒꯠꯂꯛꯏ ꯅꯣꯡꯃꯒꯤ ꯁꯤꯟꯊꯥ ꯄꯥꯡꯕ ꯍꯧꯈ꯭ꯔꯦ ꯏꯃꯨꯡ ꯃꯅꯨꯡꯒꯤ ꯊꯕꯛ ꯏꯪꯈꯥꯡ ꯈꯔ ꯇꯧꯁꯤꯜꯂꯕ ꯇꯨꯡꯗ ꯃꯁꯥꯗꯨ ꯆꯥꯏꯊꯔꯦ ꯃꯗꯨꯒꯤ ꯇꯨꯡꯗ ꯃꯐꯤ ꯃꯔꯣꯜ ꯍꯣꯡꯗꯣꯛꯇꯨꯅ ꯇꯨꯝꯂꯤꯕ ꯃꯃꯧ ꯅꯨꯄꯤꯒꯤ ꯀꯥꯗ ꯆꯪꯗꯨꯅ ꯀꯧꯔꯦ ꯏꯃꯧ ꯏꯕꯦꯝꯃ ꯊꯥꯁꯅꯥ ꯏꯃꯧꯕꯨ ꯇꯨꯝꯕ ꯍꯧꯒꯠꯄ ꯌꯥꯗ꯭ꯔꯤꯕ꯭ꯔꯣ ꯅꯣꯡꯉꯥꯟꯈꯤꯕ ꯀꯨꯏꯔꯦꯅꯦ ꯍꯧꯒꯠꯂꯣꯅꯦ ꯇꯥꯕ꯭ꯔꯣ ꯅꯪꯕꯣ ꯑꯁꯨꯝꯅ ꯀꯧꯔꯛꯄ ꯑꯁꯤꯗ ꯊꯥꯁꯅꯥ ꯇꯨꯝꯂꯤꯕꯗꯨ ꯍꯥꯏꯐꯦꯠ ꯌꯥꯎꯋꯟꯗꯨꯅ ꯈꯨꯝꯃꯤ ꯏꯃꯥ ꯑꯩ ꯇꯨꯝꯃꯤꯌꯦ ꯑꯩ ꯌꯥꯝꯅ ꯇꯨꯝꯅꯤꯡꯉꯤ ꯍꯧꯒꯠꯄ ꯌꯥꯔꯦꯅꯦ ꯅꯨꯃꯤꯠ ꯀꯥ ꯌꯧꯈ꯭ꯔꯦ ꯍꯧꯒꯠꯂꯣꯅꯦ ꯏꯃꯥ ꯑꯁ ꯑꯩ ꯌꯥꯝ ꯇꯜꯂꯤꯗ ꯑꯁꯨꯛ ꯌꯥꯝ ꯏꯪꯕꯁꯤꯗ ꯑꯩꯅ ꯀꯃꯥꯏꯅ ꯉꯟꯇꯥ ꯍꯧꯒꯠꯇꯣꯏꯅꯣ ꯉꯟꯇꯥ ꯍꯧꯒꯠꯂꯒ ꯑꯩꯅ ꯀꯔꯤ ꯀꯥꯟꯅꯗꯣꯏꯅꯣ ꯑꯩ ꯑꯃꯨꯛ ꯅꯥꯔꯗꯤ ꯀꯃꯥꯏꯅ ꯇꯧꯅꯤ ꯍꯣꯏꯅꯦ ꯑꯗꯨꯁꯨ ꯆꯨꯝꯃꯤꯅꯦ ꯏꯃꯧꯅ ꯉꯟꯇꯥ ꯍꯧꯒꯠꯂꯒ ꯇꯧꯅꯤꯡꯉꯥꯏ ꯊꯕꯛ ꯑꯃꯠꯇ ꯂꯩꯇꯦꯀꯣ ꯑꯏꯪꯕ ꯃꯔꯛ ꯑꯁꯤꯗ ꯏꯃꯧꯅ ꯍꯧꯒꯠꯂꯒ ꯏꯃꯧ ꯑꯃꯨꯛ ꯅꯥꯅꯕꯅꯤ ꯍꯣꯏ ꯍꯣꯏ ꯇꯨꯝꯖꯔꯣ ꯅꯨꯡꯁꯥꯕꯨꯗꯤ ꯊꯣꯛꯂꯦ ꯍꯥꯏꯕꯕꯨ ꯇꯨꯝꯖꯔꯣ ꯇꯨꯝꯖꯔꯣ ꯍꯣꯔꯦꯟ ꯉꯥꯏꯍꯥꯛ ꯂꯩꯔꯒ ꯑꯣꯏꯅ ꯍꯧꯒꯠꯂꯨ ꯍꯥꯏꯗꯨꯅ ꯃꯃꯩ ꯂꯩꯊꯣꯛꯏ ꯁꯅꯥꯇꯣꯝꯕꯤꯅ ꯃꯥꯒꯤ ꯃꯃꯧ ꯅꯨꯄꯤ ꯑꯇꯣꯝꯕꯤ ꯑꯁꯤꯕꯨ ꯑꯁꯨꯛꯀꯤ ꯃꯇꯤꯛ ꯌꯥꯝꯅ ꯂꯨꯅ ꯆꯥꯟꯅ ꯇꯧꯏ ꯑꯃꯔꯣꯝꯗ ꯃꯃꯧ ꯅꯨꯄꯤ ꯑꯇꯣꯝꯕꯤ ꯑꯁꯤ ꯃꯍꯥꯛꯅ ꯃꯈꯨꯠ ꯆꯥꯕꯤ ꯃꯃꯧ ꯑꯣꯏꯅ ꯃꯁꯥꯃꯛꯅ ꯃꯆꯥꯅꯨꯄꯥ ꯑꯇꯣꯝꯕꯒꯤ ꯊꯤꯖꯈꯤꯕꯅꯤ ꯑꯍꯦꯟꯕ ꯄꯥꯝꯃꯤ ꯉꯛꯆꯥꯎ ꯊꯦꯛꯏ ꯑꯁꯨꯝꯅ ꯂꯩꯕ ꯑꯁꯤꯅ ꯃꯥꯒꯤ ꯄꯨꯟꯁꯤꯅꯤ ꯃꯐꯝꯗ ꯑꯆꯧ ꯄꯤꯁꯛ ꯌꯥꯝꯅ ꯈꯥꯏ ꯃꯥꯅ ꯃꯃꯧ ꯅꯨꯄꯤ ꯑꯇꯣꯝꯕꯤ ꯑꯁꯤꯗꯅꯤ ꯑꯁꯨꯛꯀꯤ ꯃꯇꯤꯛ ꯂꯨꯅ ꯇꯧꯖꯕ ꯂꯩꯔꯤꯕ ꯃꯃꯧ ꯅꯨꯄꯤ ꯑꯍꯜꯕꯨꯗꯤ ꯌꯥꯝꯅ ꯂꯥꯏꯔꯔꯦ ꯍꯥꯏꯗꯨꯅ ꯃꯍꯥꯛꯅ ꯑꯁꯨꯛꯀꯤ ꯃꯇꯤꯛ ꯇꯥꯊꯤꯅ ꯇꯧꯏ ꯃꯃꯧ ꯅꯨꯄꯤ ꯊꯥꯁꯅꯥꯅ ꯀꯔꯝꯕ ꯂꯤꯆꯠ ꯆꯠꯂꯤ ꯍꯥꯏꯕ ꯃꯍꯥꯛꯈꯛ ꯈꯜꯂꯨꯗꯦ ꯏꯅꯥ ꯀꯩꯔꯥꯛ ꯈꯨꯟꯕ ꯃꯆꯥ ꯅꯤꯉꯣꯜꯅꯤ ꯂꯨꯍꯣꯡꯕꯗ ꯃꯁꯛ ꯊꯣꯛꯄ ꯑꯎꯟꯄꯣꯠ ꯌꯥꯝꯅ ꯎꯠꯂꯛꯏ ꯍꯥꯞꯄꯛꯏ ꯍꯥꯏꯗꯨꯅ ꯃꯍꯥꯛꯅ ꯂꯨꯅ ꯇꯧꯖꯕ ꯑꯁꯤꯗꯤ ꯀꯔꯤꯗꯕꯨ ꯍꯥꯏꯔꯨꯒꯅꯤ ꯃꯥꯒꯤ ꯑꯁꯤꯒꯨꯝꯕ ꯃꯇꯧ ꯑꯁꯤꯗ ꯅꯣꯡꯃꯗꯤ ꯃꯥꯒꯤ ꯃꯊꯛ ꯀꯥꯗꯨꯅ ꯃꯥꯅ ꯂꯨꯅ ꯇꯧꯖꯔꯤꯕ ꯃꯃꯧ ꯅꯨꯄꯤ ꯑꯇꯣꯝꯕꯤ ꯑꯁꯤꯅ ꯆꯠꯂꯛꯄ ꯁꯣꯏꯔꯣꯏ ꯃꯁꯤ ꯃꯍꯥꯛꯈꯛ ꯈꯟꯗꯦ ꯃꯃꯥꯏ ꯑꯃꯨꯛ ꯁꯠ ꯑꯣꯟꯁꯤꯜꯂꯛꯇꯨꯅ ꯍꯪꯂꯦ ꯏꯍꯦ ꯑꯩꯗꯤ ꯀꯔꯤ ꯏꯟꯁꯥꯡ ꯆꯥꯅꯤꯡꯉꯦ ꯍꯪꯒꯦ ꯀꯥꯏꯅꯒ ꯆꯪꯂꯛꯄꯅꯤꯅꯦ ꯀꯥꯎꯏ ꯇꯧꯔꯤꯁꯦ ꯕꯦꯝꯃ ꯏꯃꯧꯕꯨ ꯀꯔꯤ ꯏꯟꯁꯥꯡ ꯆꯥꯅꯤꯡꯒꯦ ꯏꯃꯥ ꯆꯥꯛꯈꯨꯝ ꯆꯪꯂꯗꯕꯅꯤ ꯏꯃꯧꯅ ꯆꯥꯅꯤꯡꯕꯗꯣ ꯍꯥꯏꯔꯛꯑꯣ ꯏꯃꯥ ꯀꯣꯏꯍꯪ ꯑꯃꯨꯛ ꯍꯪꯗꯨꯅ ꯂꯩꯔꯅꯨꯕ ꯑꯩ ꯉꯥꯏꯍꯥꯛꯇ ꯇꯨꯝꯈꯤꯒꯦ ꯀꯩꯗꯧꯒꯦ ꯍꯣꯏ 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 ꯇꯨꯝꯂꯣ ꯍꯪꯒꯥꯝꯅ ꯀꯔꯤꯅꯣ ꯍꯦꯛꯇ ꯊꯣꯡꯖꯤꯜꯂꯒꯦ ꯋꯥꯐꯝ ꯑꯁꯤ ꯇꯥꯕꯗ ꯊꯥꯁꯅꯥꯅ ꯀꯩꯅꯣ ꯏꯃꯥ ꯍꯪꯒꯥꯝ ꯊꯣꯡꯒꯦ ꯍꯥꯏꯔꯣ ꯍꯧꯖꯤꯛꯀꯤꯗꯣ ꯍꯪꯒꯥꯝ ꯑꯣꯏꯅ ꯊꯣꯡꯖꯤꯜꯂꯁꯤꯔꯥ ꯍꯥꯏꯗꯅ ꯇꯧꯕ ꯏꯃꯥ ꯅꯈꯣꯏꯒꯤ ꯍꯪꯒꯥꯝ ꯇꯨꯡꯒꯥꯝꯗꯣ ꯑꯩ ꯆꯥꯗꯦ ꯍꯥꯏꯕ ꯈꯪꯂꯤꯕ ꯅꯠꯇ꯭ꯔꯣ ꯑꯩ ꯆꯥꯗꯦ ꯊꯣꯡꯂꯝꯒꯅꯨꯀꯣ ꯍꯪꯒꯥꯝꯒ ꯊꯣꯡꯂꯝꯂꯕꯗꯤ ꯑꯩꯗꯤ ꯍꯥꯏꯁꯤꯅꯤ ꯏꯟꯁꯥꯡ ꯍꯥꯞꯂꯝꯕ ꯇꯦꯡꯀꯣꯠꯇꯣ ꯂꯥꯡꯇꯅ ꯂꯪꯈꯤꯒꯗꯕꯅꯤ ꯃꯃꯧ ꯅꯨꯄꯤꯒꯤ ꯑꯁꯤꯒꯨꯝꯕ ꯑꯁꯤꯗ ꯅꯣꯛꯐꯦꯠ ꯇꯧꯗꯨꯅ ꯍꯥꯏ ꯏꯃꯧꯅ ꯆꯥꯅꯤꯡꯗꯕ ꯏꯟꯁꯥꯡꯕꯨ ꯏꯃꯥꯅ ꯀꯔꯝꯍꯥꯏꯅ ꯊꯣꯡꯗꯧꯔꯤꯅꯣ ꯊꯣꯡꯉꯣꯏ ꯍꯪꯒꯥꯝꯕꯨ ꯀꯅꯥꯅ ꯆꯥꯅꯩ ꯍꯥꯏꯒꯦ ꯉꯥꯐꯛ ꯑꯌꯥꯏꯕ ꯂꯩ ꯈꯥꯃꯦꯟ ꯑꯁꯤꯟꯕ ꯈꯔꯒ ꯇꯧꯔꯒꯅꯦ ꯑꯂꯨ ꯈꯔ ꯁꯣꯏꯖꯤꯜꯂꯒ ꯊꯥꯎ ꯈꯤꯇꯪ ꯍꯩꯔꯦꯔꯒ ꯍꯦꯛꯇ ꯉꯧꯔꯒꯦ ꯑꯗꯨꯒꯅꯦ ꯊꯣꯡꯒꯦ ꯏꯃꯧꯅ ꯆꯥꯕ ꯌꯥꯅꯕ ꯏꯃꯥꯅ ꯇꯧꯅꯤꯗ ꯇꯨꯝꯖꯔꯣ ꯇꯨꯝꯖꯔꯣ ꯐꯩꯖꯨꯞꯀꯥꯗꯣ ꯆꯤꯡꯈꯠꯂꯒ ꯐꯖꯅ ꯂꯨꯝꯅ ꯇꯨꯝꯃꯨꯀꯣ ꯑꯃꯨꯛ ꯅꯥꯅꯤ ꯏꯃꯧ ꯅꯥꯕ ꯌꯥꯗꯦ ꯑꯁꯨꯝꯅ ꯍꯥꯏꯔꯝꯗꯨꯅ ꯀꯥꯗꯨꯗꯒꯤ ꯊꯣꯛꯂꯦ ꯊꯥꯁꯅꯥ ꯅꯨꯡꯉꯥꯏꯅ ꯑꯃꯨꯛ ꯇꯨꯝꯍꯧꯏ ꯌꯨꯝ ꯑꯁꯤꯗ ꯃꯍꯥꯛꯅ ꯃꯅꯤꯡ ꯇꯧꯅ ꯂꯩ ꯉꯛꯆꯥꯎ ꯊꯦꯛꯅ ꯂꯩ ꯃꯥꯒꯤ ꯃꯁꯥꯗ ꯀꯅꯥꯕꯨꯁꯨ ꯑꯀꯤꯕ ꯂꯩꯇꯦ ꯃꯄꯥꯝ ꯏꯅꯥꯛ ꯈꯨꯟꯕꯅꯤ ꯍꯥꯏꯕꯒꯤ ꯋꯥꯈꯜ ꯑꯁꯤꯗ ꯉꯥꯡꯅꯤꯡꯕ ꯁꯛꯅꯤꯡꯕ ꯃꯅꯤꯡ ꯇꯧꯏ ꯁꯅꯥꯇꯣꯝꯕꯤꯅ ꯃꯥꯒꯤ ꯃꯃꯧ ꯅꯨꯄꯤꯕꯨ ꯂꯨꯅ ꯆꯥꯟꯅ ꯇꯧꯕ ꯍꯦꯜꯂꯤ ꯀꯔꯤꯒꯨꯝꯕ ꯂꯩꯀꯥꯏ ꯆꯠꯇꯨꯅ ꯋꯥꯔꯤ ꯁꯥꯕ ꯇꯥꯔꯕꯁꯨ ꯍꯦꯛꯇ ꯍꯥꯏ ꯑꯩꯒꯤ ꯏꯃꯧ ꯅꯨꯄꯤ ꯑꯇꯣꯝꯕꯤꯇꯅꯤ ꯃꯥꯇꯅꯤ ꯐꯕ ꯑꯩꯒꯤ ꯊꯃꯣꯏꯅ ꯍꯦꯛ ꯀꯨꯠ ꯇꯥꯖꯕ ꯌꯦꯡꯉꯨꯗꯅ ꯃꯥ ꯂꯨꯍꯣꯡꯕ ꯃꯇꯝꯗ ꯂꯩꯀꯥꯏ ꯑꯁꯤꯗ ꯀꯨꯝꯍꯩ ꯑꯃ ꯑꯣꯏꯈꯤꯕꯗꯣ ꯑꯃꯨꯛꯇ ꯎꯅꯗ꯭ꯔꯤꯕ ꯑꯎꯟꯄꯣꯠ ꯀꯌꯥꯝꯅꯣ ꯃꯥꯅ ꯎꯠꯂꯛꯈꯤꯕ ꯍꯥꯏꯔꯤꯕꯁꯤꯅꯤ ꯑꯩꯒꯤ ꯏꯃꯧ ꯑꯇꯣꯝꯕꯤꯇꯅꯤ ꯑꯁꯤꯒꯨꯝꯕ ꯋꯥꯈꯜ ꯑꯁꯤꯅ ꯃꯥꯡ ꯊꯥꯗꯨꯅ ꯆꯠꯄ ꯃꯥꯒꯤ ꯄꯨꯟꯁꯤꯅꯤ ꯃꯃꯧ ꯅꯨꯄꯤꯅ ꯆꯥꯅꯤꯡꯕ ꯏꯟꯁꯥꯡ ꯑꯗꯨ ꯊꯣꯡꯂꯒꯦ ꯍꯥꯏꯗꯨꯅ ꯆꯥꯛꯈꯨꯝꯗ ꯍꯦꯛ ꯆꯪꯏ ꯃꯗꯨꯗ ꯆꯥꯛꯈꯨꯝꯗ ꯃꯃꯧ ꯅꯨꯄꯤ ꯑꯍꯜ ꯊꯕꯥꯅ ꯂꯩꯔꯝꯂꯤꯕꯗꯨ ꯍꯦꯛ ꯎꯏ ꯃꯗꯨ ꯎꯕꯗ ꯁꯅꯥꯇꯣꯝꯕꯤ ꯁꯥꯎꯕꯅ ꯃꯩ ꯍꯧꯏ ꯍꯦꯛꯇ ꯂꯥꯎꯏ ꯍꯦ ꯅꯪꯗꯤꯗꯨꯗ ꯀꯩꯗꯧꯔꯤꯕ ꯆꯥꯛꯈꯨꯝ ꯑꯗꯨꯗ ꯅꯪ ꯀꯩꯗꯧꯔꯤꯒꯦ ꯊꯕꯥ ꯃꯅꯦꯝ ꯑꯗꯨꯅ ꯑꯗꯨꯝꯅ ꯈꯪꯂꯥꯎ ꯂꯥꯎꯔꯛꯄꯗꯨꯗ ꯃꯍꯥꯛ ꯈꯪꯄ꯭ꯔꯦꯛ ꯈꯪꯏ ꯏꯃꯥ ꯑꯩꯅ ꯅꯪꯉꯣꯟꯗ ꯀꯔꯤ ꯍꯥꯏꯈꯤꯒꯦ ꯅꯪ ꯆꯥꯛꯈꯨꯝ ꯑꯁꯤꯗ ꯆꯪꯕ ꯌꯥꯔꯣꯏ ꯁꯨꯛꯆꯪ ꯆꯪꯂꯅꯨ ꯍꯥꯏꯅ ꯍꯥꯏꯈ꯭ꯔꯕ ꯅꯠꯇ꯭ꯔꯣ ꯕꯦꯝꯃ ꯅꯪꯗꯤ ꯅꯁꯛꯇꯣ ꯊꯤꯕꯗ ꯅꯠꯇꯅ ꯅꯃꯥꯏꯗꯨꯁꯨ ꯑꯃꯨꯛꯇꯪ ꯏꯀꯥꯏꯕ ꯈꯪꯗꯦꯅ ꯍꯥꯏ ꯑꯃꯨꯛꯇꯪ ꯉꯥꯡꯕꯗꯅꯦ ꯋꯥꯈꯜ ꯇꯥꯅꯁꯤ ꯍꯟꯖꯤꯟꯅ ꯋꯥ ꯉꯥꯡꯅꯕꯁꯦ ꯑꯩ ꯀꯌꯥ ꯍꯩꯅꯗꯦ ꯋꯥꯈꯜ ꯇꯥꯎ ꯍꯧꯒꯠꯂꯣ ꯊꯕꯥꯅ ꯇꯞꯅ ꯈꯨꯝꯃꯤ
Ima, Namau, Jack Tongi Haina Taubani. Karigi Jack, Kanagi Sak. Sida nang kayo ba sang iba no haibanida? Nangonda ina ano, Fazana Haikibu Wapa Madubu, Nangu Kau Rabra Haibani. Ima, Lara Sudat Nabi Nangu, Ima Waiba Pamdi, Nasak Ado, Yingdi, Jacob Sipulo, Lady Basakum Sida, Nang Susangan, Nang the Tonga Takba is sunning. I am the Hangoy Haina, Tasing the Aibo, Nangona Haikibu Natro, Nang Nana, the Wata the Bro, Hai Ikai the Bee, Aibunia, why am the Nangano? Lay but like kind among Asida Ibunia, is so long, Misutagano. Hagalo, Barack Toko. Nangina Saxi, I so yinging the Haibani, Haima, Hagalo Haibani, Ain Hagalo Haibasia, no one on the Tamadona, Mangai Kenya, Masi Unimasia, and the Pamdana, Kayada Adam Kaliba, Machani Unimasia. Ima, Namo Bom, the Dung Sibi, Kaido, Namona, Karilan, but Tabacto, Yaukrebak, Namo Bom, the Dung Sibi, Kari Haiba, Nangu Sibi Haiba. Hey, lie the student Bia. Nang Kari the Yenduna, I didn't want to see Gadoiba. Nati, Nang Home the Paduda, Namana Paduna, Nana the Sindanaba, Saramasiama, Haplaki Badudagi, I had Bakariba Haplaki. Hey, Nahak, I say, like Kaimamang Asida, Topayam Sokrabani, Ikai Bakayam and Nankrabani, Masipum Nabak, Nangan, Aduna, Mabuk Asimagi Nangwaina, Nung Sibakaina Hibadudi, Oidera, Hagalo, I sat Tongeba. Ima, Namo was how vegan. Jack ase Namo adum thonglak-laki. Masi wayam na ngangdorida. Hagalo haibane. Nang na thong basa isang jabi ni kaina khanbaro. Hagalo amuk khana nang sakum mas changan. Ai na ngarang na nangonda na khoi na tai na naw ani tonga na saro haina haiki banatro. Ha chalo. Swai da nya nangi kari kolik lai loina pukro. Amada thamlam ganu aduga tonga na sakro. Ai amuk chanya inna lege kaido. Ima sakro haibane. Wa maka ta ba suk yan na nang na pamlim sikarigido. Hagalo sakro yare. Thaba, Maniamge Sigumba, Wai Mayam Asida, Magi Tamoidi Kairi, Jumi, Mahak Laidabidi, Laida Nang Horapa Masani, Mabul Hung Lakumatamda, Magini Haina, Ladiba, Mama Lukrabi, Aduna, Awong Awun, Matiksan Ulakti, Umnamak Aduna Maram Oiduna, Nasidi Mahak, Mapam Masida, Magi Punsi, Asumna Oibani, Masibu Magi Marana, Sanato Bina, Tabagi Makut Paitun Hita Laktana Sinkani. Hagatlo Haidi, Hagatlo. Jingthokre aduga mana oina chakum na sangi akoi ba du da koyeng yeng laga pukham tengkot khara tap pai du na hekta mamong nupi tamna laktan langi pukham tengkot sia nangi oiram ni pukro chalo chakum ba sida amuk khana changlakan sakro ngasi gi tonga na sakro na mai do mai kai asom da amuk khana onsilakan sakro hai bane ai bune phatta bi yam na tahan ga ding khanna no ko amuk hai bada wakal tanasi sala athiba wahaina mamong nupi da asum na itattata na saibi Thaba Kang Mangamjay. Dari Bapukam Tengkot Ado Kungatuna Sakum Adudagi Tuna Yang Tokre. Sanato Bina Haizay. Kari to a haiduna tau just hide no Kang de Haibanita. Masak say Damana. Kari is a kumpunmano. Makoigi, Sakta Kundunania, Laiba Ingam Noiba. Tongana Sasani. Hibe in the Isanu Pasisu, I know what it. Mane, ma, I the Isa Sunati, I Isana Tib. Mama in a Haibua, Kari Suyet Laudabaneba. Masindu da murum sonduna sa isang tanggat pahawi. Nung manini hawkraba matungdani tasnana manem da hairi. Ima ay pirol su daw lay. Ado ay hamna ingiba. Kutsini ising na tengbado ay ngamloy haiba. Hausik may tabagi ising tenglubada chik laurini. Kamay tawdo na ima sibo. Nokto na kum. Ima layni basidi. Ima na kok sudok lagaloy ni kayno. Kayam yamba na pino niya. Pangyam yamba na teda. Sugi. Ima gisu kara suga da balay. Nangi duga niya pulap surage. Nokpet taw na. Ima tani. Ima nang siyam paygo kupasade haiba. Pabani. Ay pupan gi harabadi niya nang su nama ay na haibuwada yabatay ko. Yadoy na ima. San suga da ba na pido putorao? Ngali ngay asida niya ima su haururage. Hoy ima. Sanato bina pukri mapalda pisu bahawi. Mamong nupi atombi asina het hariba makay mahak yay. Masano pa ato man nasang lagto na haire. Imano ay nusubiru mo pisipo. Ay ipurit arang mo doon si Diawra. Kuyang doon na. Sida yang. Siro. Oh, man. Purikaw da siyal krayaw kri. Hay doon na. Laukat doon na purikaw da hum doon na siyal na doon to eh. Dag amok tam doon na mamadahay. Mangon na suwan mayadri ma. Kay gani ma na suripo. Si kra subo mo kay daw wege. Imang do. Ising teng ma ingi. Ado da imana imagi supirol kra suga da blaye da na pulap suraba. Ima, nang namabu, luna tau base, henmali ko, taseng henmali.
ꯃꯁꯤꯅ ꯇꯨꯡꯗ ꯐꯠꯇꯕ ꯁꯣꯏꯗꯅ ꯑꯣꯏꯔꯛꯀꯅꯤꯀꯣ ꯍꯥꯏꯕꯤꯍꯧꯔꯤꯕꯁꯤꯅꯤ ꯃꯆꯥꯅꯨꯄꯥ ꯑꯇꯣꯝꯕꯅ ꯍꯥꯏꯔꯤꯕ ꯋꯥꯐꯝ ꯑꯁꯤꯗ ꯁꯥꯎꯅꯤꯡꯅ ꯍꯩ ꯅꯪ ꯀꯔꯤ ꯈꯪꯉꯤ ꯀꯔꯤ ꯈꯪꯗꯅꯅꯣꯕ ꯅꯪꯅ ꯑꯗꯨꯝꯅ ꯍꯥꯏꯕ ꯁꯥꯔꯤꯗꯣ ꯏꯁ ꯑꯩꯅ ꯑꯩꯒꯤ ꯏꯃꯧꯕꯨ ꯂꯨꯅ ꯆꯥꯅ ꯇꯧꯕꯁꯤ ꯍꯦꯟꯃꯜꯂꯤ ꯀꯥꯏꯅ ꯍꯩ ꯅꯪꯒꯤ ꯅꯇꯨꯅꯤꯅꯦ ꯑꯩꯅ ꯂꯨꯅ ꯇꯧꯔꯤꯁꯦ ꯂꯨꯅ ꯇꯧꯕꯒꯤ ꯍꯔꯥꯎꯒꯦ ꯍꯥꯏꯕꯗꯤ ꯂꯩꯇꯦ ꯍꯣꯍꯥꯕꯨꯗꯤ ꯍꯔꯥꯎꯕ ꯑꯗꯨꯗ ꯏꯃꯥꯒꯤ ꯃꯑꯣꯡ ꯃꯇꯧ ꯑꯗꯨꯗꯤ ꯀꯥ ꯑꯃ ꯍꯦꯟꯕ ꯑꯗꯨꯒꯤꯅꯤꯗ ꯃꯁꯤ ꯌꯦꯡꯉꯨꯅꯦ ꯍꯣ ꯑꯩꯈꯣꯏꯗꯤ ꯏꯈꯨꯠ ꯆꯥꯕꯤ ꯏꯃꯧ ꯂꯨꯅ ꯇꯧꯖꯕꯅꯤ ꯅꯪꯉꯣꯟꯗ ꯀꯜꯂꯛꯑꯣ ꯍꯥꯏꯗꯦ ꯀꯜꯂꯛꯄꯒꯤ ꯍꯥꯏꯕ ꯅꯠꯇꯦꯅꯦ ꯏꯃꯥ ꯌꯨꯝꯁꯤꯗ ꯃꯧ ꯑꯅꯤ ꯄꯨꯟꯅ ꯂꯩꯔꯤꯕꯅꯤ ꯏꯇꯩꯃꯕꯨꯅ ꯐꯥꯗꯧꯒꯨꯝꯅ ꯊꯝꯃꯦ ꯑꯗꯨꯒ ꯊꯥꯁꯅꯥꯕꯨ ꯃꯍꯥꯔꯥꯅꯤꯒꯨꯝ ꯊꯝꯃꯦ ꯁꯤꯕꯨ ꯀꯔꯤ ꯃꯇꯧ ꯏꯇꯩꯃꯒꯤ ꯊꯃꯣꯏꯅ ꯀꯔꯤ ꯈꯜꯂꯝꯒꯅꯤ ꯍꯩꯃ ꯇꯁꯦꯡꯅ ꯃꯁꯤꯗꯤ ꯀꯩꯅꯣꯝ ꯇꯧꯔꯦ ꯍꯩ ꯀꯔꯤꯒꯤꯅꯣ ꯅꯪꯅ ꯅꯇꯩꯃ ꯁꯛꯇ ꯂꯥꯏꯔꯁꯨ ꯗꯠꯅꯕꯤꯁꯤꯒꯤ ꯃꯤꯆꯪ ꯆꯪꯂꯒ ꯋꯥ ꯉꯥꯡꯂꯤꯕꯅꯤ ꯅꯪ ꯐꯨꯔꯛꯑꯣ ꯍꯥꯏꯕ꯭ꯔꯣ ꯅꯆꯥ ꯑꯩꯅ ꯍꯥꯏꯔꯤꯕ ꯋꯥꯁꯤꯕꯨ ꯀꯌꯥꯝ ꯀꯥꯏꯔꯒꯦ ꯃꯧ ꯑꯅꯤ ꯂꯩꯃꯤꯟꯅꯕꯗ ꯑꯗꯨꯛ ꯌꯥꯝꯅ ꯃꯥꯟꯅꯗꯕ ꯃꯤꯅꯤ ꯏꯃꯥꯒꯤ ꯑꯁꯤꯒꯨꯝꯕ ꯃꯇꯧ ꯑꯁꯤꯗ ꯃꯤꯅ ꯀꯔꯤ ꯍꯥꯏꯅꯔꯝꯒꯅꯤ ꯃꯁꯤꯒꯤ ꯃꯆꯥꯁꯦ ꯋꯥ ꯌꯥꯝꯅ ꯉꯥꯡꯅꯕ ꯄꯥꯝꯂꯕ ꯃꯥꯜꯂꯦ ꯍꯩ ꯑꯩ ꯁꯥꯎꯔꯛꯇ꯭ꯔꯤꯉꯩꯗꯅꯦ ꯅꯪꯅꯦ ꯌꯥꯝ ꯊꯨꯅ ꯏꯃꯨꯡꯗ ꯆꯪꯒꯦꯔꯥ ꯊꯕꯛ ꯆꯠꯈꯤꯒꯦꯔꯥ ꯑꯃ ꯇꯧꯍꯧꯔꯣ ꯃꯈꯥ ꯇꯥꯔꯕꯗꯤꯅꯦ ꯑꯩ ꯑꯗꯨꯝ ꯁꯥꯎꯔꯛꯀꯅꯤ ꯃꯤꯕꯨ ꯂꯥꯏꯔꯔꯦ ꯍꯥꯏꯗꯨꯅ ꯑꯁꯨꯛ ꯌꯥꯝꯅ ꯇꯥꯊꯤꯅ ꯍꯟꯊꯅ ꯇꯧꯕ ꯂꯥꯏꯔꯕꯕꯨ ꯀꯅꯥꯅ ꯑꯣꯏꯅꯤꯡꯒꯦ ꯏꯃꯥ ꯅꯪꯒꯤ ꯄꯨꯛꯆꯦꯜꯗꯣ ꯌꯥꯝ ꯐꯠꯃꯟꯗꯦ ꯍꯥꯏꯔꯤꯕꯁꯤꯒꯤ ꯍꯩ ꯅꯪꯅꯦ ꯆꯩ ꯂꯥꯛꯀꯅꯤ ꯑꯉꯥꯡꯅꯅꯦ ꯑꯋꯣꯛ ꯑꯄꯥ ꯌꯥꯝꯅ ꯁꯥꯔꯛꯂꯅꯨ ꯇꯨꯃꯤꯟꯅ ꯂꯩꯖꯧꯀꯣ ꯅꯪ ꯏꯃꯥꯅ ꯇꯧꯔꯤꯕ ꯃꯑꯣꯡ ꯃꯇꯧ ꯃꯌꯥꯝꯁꯦ ꯎꯅ ꯎꯅ ꯑꯩꯕꯨ ꯀꯃꯥꯏꯅ ꯇꯨꯃꯤꯟꯅ ꯂꯩꯗꯣꯏꯅꯣ ꯏꯃꯥ ꯏꯃꯨꯡ ꯑꯁꯦ ꯌꯥꯝꯅ ꯅꯨꯡꯁꯤꯅꯅ ꯏꯪꯅ ꯆꯤꯛꯅ ꯂꯩꯕ ꯏꯃꯨꯡ ꯑꯃ ꯑꯣꯏꯕ ꯅꯆꯥ ꯄꯥꯝꯃꯤ ꯃꯤꯅ ꯏꯀꯥꯏ ꯈꯨꯝꯅꯕ ꯏꯃꯨꯡ ꯑꯃ ꯑꯣꯏꯕꯗꯣ ꯅꯆꯥꯅ ꯄꯥꯝꯃꯤꯅꯦ ꯃꯁꯤ ꯋꯥ ꯉꯥꯡꯕ ꯌꯥꯝꯅ ꯄꯥꯝꯂ ꯃꯥꯜꯂꯦ ꯃꯇꯝꯗꯨꯗ ꯅꯪꯒꯤ ꯇꯥꯆꯧꯗ ꯑꯩꯅ ꯀꯔꯤ ꯍꯥꯏꯈꯤ ꯃꯥꯕꯨ ꯃꯃꯥ ꯑꯩꯅ ꯍꯥꯏꯕ ꯋꯥ ꯏꯟꯈꯤꯕ꯭ꯔꯣ ꯑꯁꯤꯒꯤ ꯂꯥꯏꯅꯁꯨ ꯗꯠꯅꯕꯤꯁꯤꯅ ꯂꯣꯏꯔꯦ ꯍꯥꯏꯗꯅ ꯈꯥꯡꯗꯨꯅ ꯃꯥꯕꯨ ꯌꯨꯝ ꯑꯁꯤꯗ ꯄꯨꯔꯛꯈꯤꯕ ꯅꯠꯇ꯭ꯔꯣ ꯑꯩꯒꯤ ꯃꯌꯣꯛꯇ ꯂꯩꯕ ꯃꯥꯕు ꯑꯩꯅ ꯂꯨꯝꯅ ꯂꯧꯈꯤꯗ꯭ꯔꯥꯏꯕ ꯍꯥ ꯑꯩꯅ ꯌꯥꯗꯕ ꯃꯥꯕꯨ ꯀꯔꯤꯒꯤ ꯑꯩꯅ ꯂꯨꯅ ꯆꯥꯅ ꯇꯧꯗꯣꯏꯅꯣ ꯃꯄꯣꯛ ꯑꯁꯤꯃꯒꯤ ꯃꯈꯣꯏ ꯑꯅꯤꯕꯨ ꯅꯨꯡꯁꯤꯕ ꯍꯥꯏꯕꯗꯨꯗꯤ ꯑꯩꯒꯤ ꯏꯐꯝꯗꯒꯤ ꯑꯣꯏꯔꯔꯣꯏ ꯃꯥ ꯅꯪꯁꯤ ꯅꯨꯄꯤꯅꯤꯀꯣ ꯑꯗꯨꯁꯨ ꯃꯃꯥ ꯅꯨꯄꯤ ꯑꯣꯏꯕꯒꯤꯅꯤ ꯑꯩꯅ ꯁꯨꯝꯅ ꯍꯥꯏꯔꯤꯕꯁꯦ ꯍꯧꯖꯤꯛꯇꯤ ꯇꯣꯉꯥꯟ ꯂꯩꯅꯔꯦ ꯋꯥꯏ ꯁꯪꯂꯦ ꯅꯪꯁꯨꯅꯦ ꯃꯈꯣꯏꯒꯤ ꯋꯥ ꯑꯃꯠꯇ ꯑꯩꯉꯣꯟꯗ ꯍꯥꯏꯔꯛꯀꯅꯨ ꯑꯩ ꯃꯈꯣꯏ ꯀꯅꯥꯅꯣ ꯍꯥꯏꯕ ꯈꯪꯗꯦ ꯃꯃꯥ ꯃꯄꯥꯅ ꯍꯥꯏꯕ ꯏꯟꯗꯕ ꯃꯆꯥ ꯍꯥꯏꯕꯁꯤꯗꯤ ꯃꯇꯝ ꯄꯨꯝꯅꯃꯛꯇ ꯑꯐꯕꯁꯨ ꯑꯣꯏꯔꯣꯏ ꯃꯇꯝ ꯂꯩꯕ ꯈꯤꯕꯤꯛꯇ ꯃꯥꯏꯊꯤꯕꯗ ꯅꯪꯒꯗꯕꯅꯤ ꯑꯋꯥꯕ ꯇꯥꯔꯒ ꯃꯈꯣꯏꯅꯦ ꯑꯩꯕꯨ ꯀꯅꯥꯅꯣ ꯍꯥꯏꯕ ꯃꯁꯛ ꯈꯪꯂꯛꯀꯗꯕꯅꯤ ꯆꯠꯂꯨ ꯌꯥꯔꯦ ꯑꯩꯅꯦ ꯐꯤ ꯉꯥꯏꯍꯥꯛꯇ ꯁꯨꯍꯧꯒꯦ ꯏꯃꯥ ꯅꯪꯒꯤ ꯄꯨꯛꯆꯦꯜ ꯑꯁꯤꯗꯤ ꯑꯔꯣꯏꯕꯤꯅꯤ ꯑꯁꯨꯛ ꯌꯥꯝꯅ ꯐꯠꯇꯕ ꯀꯤꯕꯨ ꯀꯤꯖꯩ ꯆꯠꯂꯨ ꯍꯥꯏꯕꯅꯤꯅꯦ ꯆꯠꯈꯤ ꯇꯣꯟꯗꯣꯟꯕ ꯁꯅꯥꯇꯣꯝꯕꯤꯅ ꯍꯥꯏꯖꯩ ꯃꯥꯒ ꯃꯥꯒꯤ ꯅꯨꯄꯤꯒꯕꯨ ꯃꯃꯥ ꯑꯩꯅ ꯂꯨꯅ ꯇꯧꯕꯤꯔꯤꯕꯁꯦ ꯐꯩ ꯍꯥꯏꯅꯗꯤ ꯈꯟꯗꯦꯕ ꯃꯤꯒꯤ ꯋꯥ ꯑꯃ ꯄꯨꯁꯤꯟꯗꯨꯅ ꯂꯩ ꯍꯥꯏꯕꯅꯤꯗ ꯂꯥꯏꯔꯁꯨ ꯗꯠꯅꯕꯤ ꯃꯥꯕꯨ ꯑꯩꯒꯤ ꯏꯃꯧꯅꯤ ꯀꯥꯏꯅ ꯈꯟꯕꯗꯨꯗꯤ ꯃꯄꯣꯛ ꯑꯁꯤꯃꯒꯤ ꯑꯣꯏꯔꯔꯣꯏꯗꯕ ꯋꯥꯅꯤ ꯑꯁꯤ ꯍꯥꯏꯗꯨꯅ ꯃꯈꯨꯠꯅ ꯄꯥꯏꯔꯤꯕ ꯐꯤ ꯑꯗꯨ ꯒꯤꯔꯤ ꯍꯦꯛꯇ ꯅꯩꯗꯨꯅ ꯁꯨꯏ ꯃꯊꯪꯒꯤ ꯅꯨꯃꯤꯠꯅꯤ ꯁꯅꯥꯍꯜꯅ ꯃꯃꯥꯗ ꯍꯥꯏꯔꯤ ꯏꯃꯥ ꯑꯩꯈꯣꯏꯕꯨ ꯄꯨꯟꯁꯤꯒꯤ ꯑꯣꯏꯅ ꯇꯣꯉꯥꯟꯅ ꯑꯗꯨꯝ ꯆꯥꯔꯣ ꯍꯥꯏꯔꯤꯕ꯭ꯔꯥ ꯍꯩ ꯆꯥꯔꯣ ꯍꯥꯏꯕꯒꯤꯅꯤ ꯏꯟꯊꯣꯛꯂꯤꯕꯁꯦ ꯅꯁꯥꯅ ꯋꯥꯈꯜ ꯇꯥꯎ ꯀꯩꯗꯧꯒꯦ ꯏꯃꯥꯅ ꯅꯆꯥꯒ ꯅꯃꯧꯒꯕꯨ ꯑꯁꯨꯛ ꯌꯥꯝꯅ ꯇꯥꯊꯤꯔꯤꯕ ꯑꯁꯨꯛ ꯌꯥꯝꯅ ꯅꯨꯡꯁꯤꯕꯤꯗ꯭ꯔꯤꯕꯁꯤꯕꯨ ꯀꯔꯤꯒꯤꯅꯣ ꯃꯗꯨꯕꯨ ꯑꯃꯨꯛ ꯅꯪꯅ ꯑꯩꯉꯣꯟꯗ ꯍꯪꯂꯤꯕꯅꯤꯅꯦ ꯃꯗꯨꯗꯤ ꯅꯁꯥꯅ ꯈꯪꯖꯧ ꯅꯈꯣꯏꯅ ꯇꯧꯕꯅ ꯅꯈꯣꯏꯅ ꯐꯪꯕꯅꯤꯅꯦ 이마기 복수할래 시부까리 아이 시부 이마는 복부 나사나 트럽 낭세 아이는 복사키 마담 아마다 아이기 이사 오이람 아두고 하우식디 낭 아이기 이사 나트럽 이마 아이기 이사 나트럽니 하리버시 아이부냐 나마니 하이네수 칸가누 아이곤다 와마시 아마다수 낭 하이락가누 낭기 누피 라이네수 다나비 아시니 헤나 마루 오이 하이다나 아이기 마요트 립투나 낭 타막도 기브나트로 마두기 마이 마시 마두기 마이 아이기디 이사 돈바 아시다 nga이라바니 하우식 이마기 타모이두부 까리 나사부 농시저부 이마 와 마카얌 따가누 아무 칸나냐 와수 아이곤다 하이락가누 나코이수 나코이는 톡바 ngamlaba layo ꯄꯨꯝꯅꯃꯛ ꯑꯁꯦ ꯅꯪ ꯅꯁꯥꯅ ꯁꯤꯟꯖꯕꯅꯤ ꯅꯁꯥꯒꯤ ꯅꯈꯣꯡꯗ ꯅꯁꯥꯅ ꯁꯤꯡꯖꯪꯅ ꯌꯥꯟꯁꯤꯟꯖꯕ ꯈꯪꯂꯕ꯭ꯔꯥ ꯑꯁꯨꯝꯅ ꯍꯥꯏꯔꯝꯗꯨꯅ ꯏꯃꯨꯡꯗ ꯆꯪꯈ꯭ꯔꯦ ꯁꯅꯥꯍꯜ ꯃꯥꯒꯤ ꯊꯃꯣꯏ ꯄꯨꯡꯉꯝꯗꯦ ꯀꯞꯀꯦ ꯍꯥꯏꯔꯕꯁꯨ ꯀꯞꯄ ꯉꯝꯗ ꯃꯊꯃꯣꯏ ꯑꯗꯨ ꯐꯨꯟꯒꯠꯂꯤ ꯃꯈꯣꯏꯒꯤ ꯀꯥꯗ ꯇꯞꯅ ꯆꯪꯉꯤ ꯃꯄꯥꯜꯗ ꯉꯥꯡꯅꯈꯤꯕ ꯋꯥ ꯄꯨꯝꯕ ꯊꯕꯥ ꯇꯥꯍꯧꯏ ꯃꯍꯥꯛ ꯑꯁꯤ ꯌꯨꯝ ꯑꯁꯤꯒꯤ ꯃꯧ ꯑꯃꯅꯤ ꯍꯥꯏꯕꯗ ꯃꯇꯤꯛ ꯌꯥꯝꯅ ꯆꯥꯗ꯭ꯔꯕ꯭ꯔꯥ ꯃꯊꯟꯇ ꯅꯤꯡꯉꯝꯗꯕ ꯀꯌꯥ ꯐꯥꯎꯖꯩ ꯃꯄꯨꯔꯣꯏꯕꯒꯤ ꯃꯇꯧ ꯑꯗꯨ ꯌꯦꯡꯕ ꯉꯝꯗꯦ ꯇꯞꯅ ꯃꯅꯥꯛꯇ ꯆꯪꯁꯤꯟꯗꯨꯅ ꯏꯃꯥꯅ ꯑꯩꯕꯨ ꯈꯛ ꯅꯨꯡꯁꯤꯕꯤꯔꯔꯣꯏ ꯑꯩꯅ ꯃꯔꯝ ꯑꯣꯏꯗꯨꯅ ꯑꯩꯈꯣꯏ ꯇꯥꯆꯧꯕꯨꯁꯨ ꯑꯁꯨꯝꯅ ꯏꯟꯊꯣꯛꯍꯟꯕꯤꯔꯦ ꯑꯩꯈꯣꯏ ꯇꯥꯆꯧ ꯑꯩ ꯌꯨꯝꯁꯦ ꯊꯥꯗꯣꯛꯇꯨꯅ ꯆꯠꯈ꯭ꯔꯣꯔꯥ ꯊꯕꯥ ꯀꯔꯤꯅꯣ ꯅꯪꯅ ꯍꯥꯏꯗꯣ ꯑꯗꯨꯒꯨꯝꯕ ꯋꯥꯗꯣ ꯍꯥꯏꯒꯅꯨ ꯍꯥꯏꯅ ꯑꯩꯅ ꯅꯉꯣꯟꯗ ꯇꯠꯇꯅ ꯍꯥꯏꯕ ꯅꯠꯇ꯭ꯔꯣ
ꯀꯔꯤꯒꯤ ꯅꯪꯅ ꯌꯨꯝꯁꯦ ꯊꯥꯗꯣꯛꯇꯨꯅ ꯆꯠꯀꯅꯤ? ꯑꯩꯗꯤ ꯃꯇꯤꯛ ꯆꯥꯗꯕꯤꯅꯤ, ꯑꯩꯗꯤ ꯂꯥꯏꯔꯕꯤꯅꯤ, ꯑꯩꯗꯤ ꯏꯅꯦꯝꯅ ꯅꯨꯡꯁꯤꯗꯕꯤ ꯃꯧꯅꯤ. ꯈꯥꯡꯕ ꯇꯥꯏ, ꯑꯩꯈꯣꯏꯅꯤ ꯄꯨꯟꯅ ꯈꯪꯃꯤꯟꯅꯕ ꯇꯥꯏ. ꯅꯪꯁꯨ ꯅꯄꯨꯛꯅꯤꯡꯈꯛ ꯁꯣꯟꯊꯒꯅꯨ. ꯉꯁꯤ ꯏꯃꯥꯅ ꯑꯩꯈꯣꯏꯅꯤꯕꯨ ꯑꯁꯤ ꯌꯧꯅ ꯃꯤꯔꯥꯏꯔꯤꯕ, ꯑꯁꯤ ꯌꯧꯅ ꯇꯥꯊꯤꯔꯤꯕꯁꯦ ꯅꯪ ꯑꯩꯅ ꯀꯟꯅ ꯍꯣꯠꯅꯗꯨꯅ ꯏꯃꯥꯅ ꯑꯩꯈꯣꯏ ꯑꯅꯤꯕꯨ ꯅꯨꯡꯁꯤꯕꯤꯔꯛꯅꯕ ꯇꯧꯁꯤ. ꯃꯈꯣꯏ ꯇꯥꯁꯧ. ꯃꯥꯅ ꯍꯥꯏꯕ ꯋꯥ ꯏꯟꯗꯦ ꯍꯥꯏꯗꯅ ꯑꯗꯨꯛ ꯁꯥꯎꯕꯅꯤ. ꯅꯪ ꯍꯦꯟꯅ ꯈꯟꯖꯤꯟꯒꯅꯨ. ꯅꯪꯒꯤꯗꯃꯛꯇ ꯑꯩ ꯂꯩꯔꯤꯕꯁꯤꯗꯤ. ꯑꯁꯨꯝꯅ ꯁꯅꯥꯍꯜꯅ ꯃꯥꯒꯤ ꯅꯨꯄꯤꯒꯤ ꯃꯊꯃꯣꯏꯕꯨ ꯊꯦꯝꯖꯤꯜꯂꯤ. ꯊꯕꯥ ꯃꯥꯁꯨ ꯈꯪꯂꯤꯕꯅꯤ. ꯑꯗꯨꯅ ꯄꯨꯝꯅꯃꯛ ꯈꯥꯡꯕ ꯇꯥꯏ. ꯃꯈꯣꯏꯅ ꯂꯩꯅꯔꯤꯕꯗꯨ ꯁꯨꯞꯅꯇꯪꯒꯤ ꯀꯥ ꯃꯆꯥ ꯑꯃꯈꯛꯇꯅꯤ. ꯀꯥ ꯃꯆꯥꯗꯨꯗ ꯀꯥꯆꯤꯟꯗ ꯆꯥꯛꯈꯨꯝ ꯃꯆꯥ ꯑꯃꯁꯨ ꯁꯦꯝꯗꯨꯅ ꯆꯥꯛ ꯊꯣꯡꯅꯩ. ꯁꯣꯝꯗꯅ ꯀꯝꯗꯧꯔꯤ? ꯊꯥꯁꯅ ꯀꯩꯊꯦꯜꯗ ꯆꯠꯂꯨꯔꯒ ꯍꯜꯂꯛꯏ. ꯃꯌꯨꯝ ꯌꯧꯔꯦ. ꯁꯅꯥꯇꯣꯝꯕꯤꯅ ꯃꯃꯧ ꯅꯨꯄꯤꯕꯨ ꯌꯦꯡꯗꯨꯅ, ꯏꯃꯧ ꯍꯜꯂꯛꯂꯦꯗꯅ, ꯂꯥꯎ ꯂꯥꯎ, ꯅꯨꯡꯁꯥ ꯃꯔꯛꯇ ꯆꯠꯄꯒꯤ ꯋꯥꯔꯝꯂꯅꯤ. ꯋꯥꯗꯦꯗ ꯏꯃꯥ. ꯅꯠꯇꯦ, ꯍꯩ ꯃꯍꯤ ꯁꯦꯝꯂꯧ ꯍꯥꯏꯕ꯭ꯔꯥ ꯏꯃꯥꯕꯣ? ꯌꯥꯔꯅꯤꯗ ꯏꯃꯥ, ꯑꯩ ꯀꯩꯁꯨ ꯋꯥꯗꯦ. ꯑꯁꯤ ꯍꯥꯏꯗꯨꯅ ꯃꯈꯨꯠꯇ ꯌꯥꯜꯂꯤꯕ ꯈꯥꯎ ꯑꯗꯨ ꯐꯥꯛꯇꯣꯛꯇꯨꯅ ꯐꯤ ꯑꯃ ꯄꯨꯊꯣꯔꯛꯏ. ꯃꯗꯨ ꯎꯠꯇꯨꯅ ꯃꯃꯥꯗ ꯍꯥꯏ, ꯏꯃꯥ, ꯁꯤꯒꯤ ꯐꯤꯁꯦ ꯏꯃꯥꯗ ꯏꯟꯕꯗ ꯌꯥꯝ ꯄꯛꯆꯒꯅꯤ ꯍꯥꯏꯅ ꯅꯃꯧꯅ ꯂꯩꯔꯛꯄꯅꯤ. ꯁꯤ ꯏꯃꯥꯒꯤꯅꯤ, ꯑꯃꯨꯛꯇ ꯏꯜꯂꯒ ꯌꯦꯡꯁꯦꯕ. ꯅꯣꯛꯐꯦꯠ ꯇꯧꯅ, ꯍꯥ, ꯏꯃꯥꯒꯤ ꯍꯥꯏꯕ? ꯏꯃꯧꯅ ꯏꯃꯥꯒꯤꯅꯤ ꯍꯥꯏꯗꯅ ꯂꯩꯔꯛꯂꯤꯕ? ꯑꯧ ꯏꯃꯥ. ꯐꯖꯗꯕ꯭ꯔꯅꯦ ꯁꯤꯕꯣ? ꯃꯆꯨꯁꯤ ꯄꯥꯝꯗꯕ꯭ꯔꯕ? ꯐꯖꯩ ꯀꯩꯅꯣ. ꯑꯁꯨꯛ ꯌꯥꯝꯅ ꯐꯖꯔꯤꯕꯁꯤꯗꯤ ꯏꯃꯥꯗꯤ ꯌꯥꯝꯅ ꯄꯥꯝꯂꯦꯕꯣ ꯁꯤꯗꯤ. ꯑꯝꯇ ꯏꯟꯁꯤꯜꯂꯒ ꯌꯦꯡꯁꯦꯕ. ꯑꯃꯨꯛ ꯌꯦꯡꯗ꯭ꯔꯕꯁꯨ ꯌꯥꯔꯦꯗ. ꯌꯦꯡꯁꯦ ꯍꯥꯏꯕ ꯏꯃꯥ, ꯁꯦ ꯏꯜꯂꯒ ꯌꯦꯡꯁꯦꯕ. ꯑꯁꯤ ꯍꯥꯏꯗꯨꯅ ꯃꯅꯦꯝꯗ ꯐꯤꯗꯨ ꯏꯟꯁꯤꯜꯂꯤ. ꯑꯗꯨꯒ ꯍꯥꯏ, ꯌꯥꯝꯅ ꯐꯖꯔꯦꯕꯣ ꯏꯃꯥ, ꯌꯥꯝ ꯄꯛꯆꯔꯦ. ꯑꯁꯦꯡꯀꯤ ꯄꯛꯆꯕ꯭ꯔꯅꯦ? ꯄꯛꯆꯔꯦ ꯏꯃꯥ. ꯏꯃꯧꯅ ꯂꯩꯕꯤꯕ ꯐꯤꯁꯦ ꯅꯃꯥ ꯑꯩꯅꯁꯨ ꯌꯥꯝ ꯄꯥꯝꯂꯦ. ꯑꯁꯦꯡꯀꯤ ꯄꯥꯝꯖꯔꯦꯀꯣ ꯏꯃꯥ. ꯄꯥꯝꯂꯦ ꯄꯥꯝꯂꯦ. ꯑꯗꯣ ꯏꯃꯥꯗ ꯋꯥ ꯑꯃ ꯁꯨꯝ ꯍꯧꯗꯣꯛꯅꯤꯡꯕ. ꯋꯥ ꯑꯃ ꯂꯩꯔꯦ ꯏꯃꯥ. ꯀꯔꯤ ꯋꯥꯅꯣꯅꯦ? ꯍꯦꯛꯇ ꯍꯥꯏꯌꯨꯅꯦ. ꯋꯥꯁꯤ ꯏꯃꯥ ꯐꯣꯡꯅ ꯍꯦꯛꯇ ꯍꯥꯏꯕ ꯌꯥꯗꯕ ꯋꯥ ꯑꯣꯏꯕ. ꯐꯣꯡꯅ ꯍꯥꯏꯕ ꯌꯥꯗꯕ ꯍꯥꯏꯕ. ꯑꯁꯤ ꯍꯥꯏꯔꯒ ꯅꯥꯛ ꯌꯦꯠꯇ ꯃꯃꯥꯏ ꯂꯩꯗꯨꯅ ꯀꯣꯌꯦꯡ ꯌꯦꯡꯉꯤ. ꯑꯗꯨꯒ ꯃꯃꯧ ꯅꯨꯄꯤꯗ ꯑꯃꯨꯛ ꯌꯦꯡꯗꯨꯅ, ꯂꯥꯎ ꯏꯃꯨꯡꯗ ꯍꯥꯏꯔꯣ ꯂꯥꯎ ꯍꯥꯏꯗꯨꯅ ꯃꯃꯧ ꯅꯨꯄꯤꯒꯤ ꯃꯈꯨꯠ ꯄꯥꯏꯗꯨꯅ ꯏꯃꯨꯡꯗ ꯆꯤꯡꯁꯤꯟꯈꯤ. ꯃꯥꯒꯤ ꯀꯥꯗ ꯆꯤꯡꯁꯤꯜꯂꯒ ꯍꯥꯏ, ꯀꯔꯤ ꯋꯥꯅꯣ ꯍꯥꯏꯅꯤꯡꯂꯤꯕꯣ? ꯍꯥꯏꯔꯣ ꯍꯥꯏꯔꯣ. ꯊꯥꯁꯅꯥꯅ ꯍꯥꯏꯔꯛꯏ, ꯏꯃꯥ, ꯏꯆꯦꯒ ꯏꯇꯩꯒ ꯃꯈꯣꯏꯅꯤꯁꯦ ꯌꯨꯝꯖꯥꯎ ꯑꯁꯤꯗ ꯄꯨꯟꯅ ꯑꯗꯨꯝ ꯂꯩꯗꯧꯔꯤꯕꯣ? ꯑꯗꯨꯕꯨꯔꯣ, ꯁꯨꯃꯥꯏꯅ ꯄꯨꯟꯅ ꯂꯩꯃꯤꯟꯅꯔꯒ ꯀꯩꯗ ꯅꯨꯡꯉꯥꯏꯗꯣꯏꯅꯣ? ꯁꯨꯔꯨ ꯁꯨꯔꯨ ꯅꯩꯔꯒ ꯂꯩꯔꯦ. ꯏꯃꯥ, ꯌꯥꯔꯒꯗꯤ ꯃꯈꯣꯏꯅꯤꯕꯨ ꯑꯊꯨꯕꯗ ꯇꯣꯉꯥꯟꯅ ꯂꯩꯈꯤꯅꯕ ꯁꯤꯟꯕꯤꯌꯨ. ꯍꯣꯏꯅꯦ, ꯏꯃꯥꯁꯨ ꯑꯗꯨꯝꯅ ꯍꯥꯏꯐꯦꯠ ꯈꯜꯂꯝꯃꯤꯅꯤ. ꯏꯃꯧꯅ ꯋꯥꯐꯝꯁꯦ ꯑꯃꯨꯛ ꯍꯧꯗꯣꯔꯛꯄ ꯃꯇꯥꯡ ꯆꯥꯔꯦ. ꯐꯔꯦ, ꯏꯃꯥꯅꯦ ꯃꯈꯣꯏꯗ ꯍꯦꯛꯇ ꯍꯥꯏꯔꯒꯦ. ꯑꯊꯨꯕ ꯃꯇꯝꯗ ꯑꯋꯥꯡ ꯊꯪꯕ ꯏꯪꯈꯣꯜ ꯑꯁꯤꯗ ꯌꯨꯝ ꯃꯆꯥ ꯑꯃ ꯁꯥꯔꯒ ꯂꯩꯅꯕ ꯇꯧꯔꯣ ꯍꯥꯏꯔꯒꯦ. ꯃꯁꯤꯗ ꯊꯥꯁꯅꯥꯅ, ꯏꯃꯥ, ꯌꯨꯝ ꯑꯃ ꯑꯣꯏꯅ ꯁꯥꯗꯨꯅ ꯑꯃꯨꯛ ꯂꯩꯔꯕꯗꯤ ꯃꯇꯝ ꯌꯥꯝꯅ ꯆꯪꯂꯅꯤ. ꯏꯪꯈꯣꯜ ꯃꯇꯦꯛ ꯑꯃꯗ ꯍꯥꯟꯅ ꯄꯥꯈꯟ ꯃꯆꯥ ꯑꯃ ꯈꯟꯗꯣꯛꯂꯒ ꯂꯩꯅꯕ ꯍꯥꯏꯌꯣ. ꯄꯥꯈꯟ ꯃꯆꯥꯗꯨꯗ ꯂꯩꯅ ꯂꯩꯅ ꯌꯨꯝꯗꯨꯗ ꯃꯈꯣꯏꯅ ꯊꯣꯛꯄ ꯃꯔꯥꯏꯅ ꯁꯥꯖꯔꯅꯤꯕ ꯌꯨꯝꯗꯨꯗꯤ. ꯑꯗꯨꯏꯗꯤ ꯑꯩꯈꯣꯏ ꯌꯨꯝꯖꯥꯎ ꯑꯁꯤꯗ ꯌꯥꯝ ꯀꯣꯝꯅ ꯂꯩꯕ ꯌꯥꯔꯦꯗꯅ. ꯁꯅꯥꯇꯣꯝꯕꯤꯁꯨ ꯃꯃꯧꯅ ꯍꯥꯏꯔꯤꯕ ꯋꯥꯐꯝ ꯑꯁꯤꯗ ꯌꯥꯗꯨꯅ, ꯏꯃꯧꯅ ꯍꯥꯏꯔꯒꯕꯨ ꯏꯃꯥꯅ ꯌꯥꯗꯦ ꯍꯥꯏꯕ꯭ꯔꯣ? ꯇꯧꯕ ꯇꯥꯕꯅꯤ ꯀꯩꯅꯣ. ꯏꯃꯥ ꯍꯥꯏꯒꯦ, ꯄꯥꯈꯟ ꯃꯆꯥ ꯑꯃ ꯍꯥꯟꯅ ꯈꯟꯗꯣꯛꯂꯒ ꯑꯊꯨꯕꯗ ꯍꯣꯡꯗꯣꯛꯂꯒ ꯂꯩꯔꯣꯏꯗꯅ ꯍꯥꯏꯒꯦ. ꯑꯗꯣ ꯏꯃꯥ, ꯋꯥꯐꯝ ꯑꯁꯤ ꯄꯥꯕꯨꯡꯅ ꯌꯥꯔꯛꯀꯗ꯭ꯔꯅꯦ? ꯏꯃꯥ ꯏꯕꯦꯝꯃ, ꯅꯄꯥꯕꯨꯡꯒꯤ ꯋꯥꯕꯨ ꯀꯩꯅꯣ? ꯑꯩꯅ ꯍꯥꯏꯕ ꯋꯥꯗ ꯅꯀꯨ ꯑꯁꯤꯅ ꯌꯥꯗꯅꯤꯡꯉꯥꯏ ꯋꯥ ꯃꯁꯤ ꯑꯝꯇ ꯂꯩꯇꯦ. ꯁꯣꯏꯗꯅ ꯌꯥꯅꯤ. ꯏꯃꯥ ꯍꯥꯏꯒꯦ, ꯏꯃꯥ ꯂꯩꯔꯤꯕꯁꯤꯗꯤ ꯏꯃꯧꯒꯤ ꯑꯅꯤꯡꯕ ꯑꯄꯥꯝꯕꯗꯨꯗ ꯇꯧꯒꯗꯧꯔꯤꯕꯅꯤ. ꯐꯔꯦ ꯑꯗꯨꯗꯤ ꯏꯃꯥ, ꯌꯥꯝ ꯊꯨꯅ ꯍꯥꯏꯕꯤꯔꯣꯀꯣ. ꯑꯩꯗꯤꯅꯦ ꯏꯆꯦꯒꯤ ꯃꯁꯛꯁꯦ ꯁꯨꯛꯌꯦꯡ ꯍꯦꯛ ꯌꯦꯡꯅꯤꯡꯗꯦ. ꯍꯣꯡꯗꯣꯛꯈ꯭ꯔꯕꯗꯤ ꯎꯔꯔꯣꯏꯗꯅ. ꯍꯣ, ꯅꯪꯅ ꯌꯦꯡꯅꯤꯡꯗ꯭ꯔꯤꯕ ꯑꯗꯨꯗꯒꯤꯅꯦ ꯅꯃꯥ ꯑꯩꯅ ꯁꯔꯨꯛ ꯆꯥꯝꯃ ꯍꯦꯟꯅ ꯌꯦꯡꯅꯤꯡꯕ ꯖꯥꯠ ꯅꯠꯇꯦ. ꯇꯥꯟꯊꯣꯛꯈ꯭ꯔꯗꯧꯅꯤ ꯍꯦꯛꯇ. ꯏꯃꯥ ꯇꯧꯒꯦ ꯌꯦꯡꯉꯨ. ꯑꯗꯨꯒ ꯏꯃꯥ, ꯏꯪꯈꯣꯜꯒꯤ ꯃꯇꯥꯡꯗꯁꯨ ꯑꯩꯈꯣꯏꯅ ꯈꯔ ꯍꯦꯟꯁꯤꯀꯣ. ꯄꯤꯕꯥ ꯑꯅꯤꯒꯤꯅ ꯍꯥꯏꯗꯅ ꯇꯪꯈꯥꯏ ꯈꯥꯏꯗꯨꯅ ꯁꯔꯨꯛ ꯑꯅꯤ ꯊꯣꯛꯅ ꯌꯦꯟꯅꯕꯗꯨꯗꯤ ꯅꯃꯧ ꯄꯥꯝꯗꯦ. ꯏꯃꯥꯁꯨ ꯈꯪꯉꯤ ꯀꯩꯗꯧꯔꯒꯦ. ꯏꯃꯧꯅ ꯀꯔꯤ ꯄꯥꯝꯕ, ꯏꯃꯧꯅ ꯀꯔꯤ ꯈꯟꯕ ꯍꯥꯏꯕꯗꯣ ꯏꯃꯥꯁꯨ ꯂꯣꯏꯅ ꯈꯪꯉꯤ. ꯏꯃꯧꯁꯤꯗꯤ ꯀꯔꯤꯁꯨ ꯈꯟꯅꯨ. ꯏꯃꯥꯅ ꯐꯅꯕ ꯁꯤꯟꯅꯤ. ꯏꯪꯈꯣꯜ ꯑꯁꯤ ꯌꯦꯟꯅꯕ ꯃꯇꯝꯗ ꯁꯔꯨꯛ 3 ꯊꯣꯛꯀꯅꯤ. ꯁꯔꯨꯛ 2 ꯑꯃꯅ ꯏꯃꯧꯗ ꯄꯤꯒꯅꯤ. ꯋꯥꯐꯝ ꯑꯁꯤ ꯇꯥꯕꯗ ꯊꯥꯁꯅꯥ ꯍꯔꯥꯎꯕꯅ ꯂꯣꯏ. ꯑꯁꯦꯡꯕꯒꯤ ꯏꯃꯥ? ꯑꯁꯦꯡꯕꯅꯤꯅꯦ. ꯑꯩꯅ ꯍꯥꯏꯔꯕꯗꯤ ꯍꯥꯏꯔꯕꯅꯤ. ꯁꯣꯏꯗꯅ ꯏꯃꯥꯅ ꯄꯤꯒꯅꯤ. ꯌꯥꯝꯅ ꯅꯨꯡꯉꯥꯏꯌꯦ ꯑꯗꯨꯗꯤ ꯏꯃꯥ. ꯏꯃꯧꯅ ꯅꯨꯡꯉꯥꯏꯒꯗꯕ ꯊꯕꯛ ꯉꯥꯛꯇꯅꯤ ꯏꯃꯥꯅ ꯇꯧꯔꯛꯀꯗꯣꯏꯁꯦ. ꯐꯔꯦ, ꯏꯃꯧ ꯋꯥꯔꯝꯂꯅꯤ. ꯅꯪꯒꯤ ꯀꯥꯗ ꯆꯪꯂꯒ ꯅꯐꯤꯗꯣ ꯍꯣꯡꯗꯣꯛꯂꯒ ꯉꯥꯏꯍꯥꯛ ꯄꯣꯊꯥꯖꯔꯨꯔꯣ. ꯍꯣꯏ ꯏꯃꯥ. ꯏꯃꯨꯡꯗ ꯆꯪꯈꯤ. ꯊꯥꯁꯅꯥ ꯃꯊꯃꯣꯏ ꯑꯗꯨꯗ ꯍꯥꯏꯖꯩ, ꯂꯩꯔꯤꯕ ꯏꯃꯥꯁꯤꯅ ꯑꯩꯕు ꯌꯥꯝꯅ ꯆꯥꯜꯂꯤ. ꯑꯩꯅ ꯍꯥꯏꯕ ꯋꯥ ꯈꯨꯗꯤꯡꯃꯛ ꯏꯃꯥꯅ ꯂꯣꯏꯅ ꯌꯥꯏ. ꯃꯁꯤꯒꯤ ꯈꯨꯗꯣꯡꯆꯥꯕꯁꯤ ꯂꯧꯔꯒ
ꯑꯩꯅ ꯑꯅꯤꯡꯕ ꯄꯥꯝꯕ ꯈꯨꯗꯤꯡꯃꯛ ꯏꯃꯥꯗ ꯂꯣꯏꯅ ꯍꯥꯏꯔꯒ ꯊꯕꯛ ꯑꯣꯏꯅ ꯂꯣꯏꯅ ꯑꯣꯟꯊꯣꯛꯅꯕ ꯇꯧꯒꯅꯤ. ꯏꯪꯈꯣꯜ ꯑꯁꯤꯁꯨ ꯑꯩꯅ ꯁꯔꯨꯛ 2 ꯐꯪꯕ, ꯁꯤꯃꯉꯥꯏ ꯀꯩꯅꯣ ꯅꯨꯡꯉꯥꯏꯕ ꯍꯥꯏꯕꯗꯣ. ꯅꯨꯡꯉꯥꯏꯔꯦ. ꯃꯅꯤꯡ ꯇꯝꯅ ꯄꯨꯛꯆꯦꯜ ꯄꯤꯛꯄ ꯃꯇꯧ ꯑꯃꯗ ꯂꯩꯔꯤ. ꯃꯊꯪꯒꯤ ꯅꯨꯃꯤꯠꯇ ꯁꯅꯥꯇꯣꯝꯕꯤꯅ ꯃꯃꯧ ꯅꯨꯄꯤ ꯑꯇꯣꯝꯕꯤꯅ ꯍꯥꯏꯕ ꯋꯥꯐꯝ ꯑꯗꯨꯒꯤ ꯃꯇꯨꯡ ꯏꯟꯅ ꯃꯆꯥ ꯃꯃꯧ 2ꯕꯨ ꯃꯄꯥꯜꯗ ꯀꯧꯊꯣꯛꯇꯨꯅ ꯋꯥꯐꯝ ꯑꯗꯨꯕꯨ ꯍꯥꯏꯔꯤ. ꯅꯈꯣꯏ ꯍꯧꯖꯤꯛ ꯌꯨꯝ ꯄꯥꯜꯂꯕꯅꯤ. ꯌꯨꯝꯖꯥꯎ ꯑꯁꯤꯗ ꯁꯨꯔꯨ ꯁꯨꯔꯨ ꯅꯩꯗꯨꯅ ꯂꯩꯃꯤꯟꯅꯕꯁꯦ ꯏꯃꯥ ꯄꯥꯝꯗꯦ. ꯑꯉꯥꯡ ꯑꯃ ꯌꯥꯎꯗ꯭ꯔꯤꯉꯩꯗ ꯅꯈꯣꯏꯒꯤ ꯑꯣꯏꯕ ꯌꯨꯝ ꯀꯩ ꯑꯃ ꯍꯥꯟꯅ ꯁꯥꯔꯒ ꯍꯣꯡꯗꯣꯛꯂꯒ ꯂꯩꯅꯕ ꯇꯧ. ꯁꯅꯥꯍꯜꯅ ꯍꯥꯏꯔꯤꯕ ꯋꯥꯐꯝ ꯑꯁꯤꯕꯨ ꯏꯃꯥ, ꯑꯩꯅ ꯍꯥꯏꯁꯦ ꯋꯥꯈꯜ ꯇꯥꯗ꯭ꯔꯣ? ꯌꯨꯝ ꯑꯃ ꯁꯥꯅꯕ ꯇꯧꯔꯣ ꯍꯥꯏꯕ. ꯁꯤꯗ ꯄꯨꯂꯞ ꯁꯨꯔꯨ ꯁꯨꯔꯨ ꯅꯩꯗꯨꯅ ꯂꯩꯕꯒꯤ ꯃꯇꯝ ꯅꯠꯇ꯭ꯔꯦ ꯍꯧꯖꯤꯛ. ꯏꯪꯈꯣꯜ ꯑꯁꯤꯁꯨ ꯁꯔꯨꯛ 3 ꯊꯣꯛꯅ ꯌꯦꯟꯅꯒꯅꯤ. ꯅꯈꯣꯏꯒꯤꯅ ꯑꯋꯥꯡ ꯊꯪꯕ ꯑꯁꯤꯗ ꯑꯣꯏꯔꯣ. ꯑꯁꯤꯗ ꯌꯨꯝ ꯃꯆꯥ ꯑꯃ ꯁꯥꯔꯣ. ꯃꯃꯥꯒꯤ ꯋꯥꯐꯝ ꯑꯁꯤꯗ ꯁꯅꯥꯍꯜꯒ ꯊꯕꯥꯒ ꯃꯤꯠꯀ ꯌꯦꯡꯅꯩ. ꯃꯈꯣꯏ ꯑꯅꯤ ꯃꯊ꯭ꯋꯥꯏ ꯋꯥꯏ. ꯏꯪꯈꯣꯜ ꯁꯔꯨꯛ ꯌꯦꯟꯅꯕꯒꯤ ꯋꯥꯐꯝ ꯑꯗꯨꯒꯤꯗꯃꯛꯇ ꯃꯈꯣꯏ ꯑꯅꯤꯒꯤ ꯊꯃꯣꯏꯗ ꯅꯨꯡꯉꯥꯏꯇꯕꯗꯤ ꯀꯔꯤꯁꯨ ꯂꯩꯇꯦ. ꯑꯗꯨꯕꯨ ꯃꯃꯥꯅ ꯌꯨꯝ ꯑꯃ ꯁꯥꯗꯨꯅ ꯍꯣꯡꯗꯣꯛꯈ꯭ꯔꯣ ꯍꯥꯏꯅ ꯍꯥꯏꯔꯛꯄꯁꯤꯗ ꯃꯥꯒꯤ ꯃꯀꯣꯛ ꯁꯥꯕ ꯍꯥꯏꯕꯗꯨ ꯑꯣꯏꯔꯦ. ꯃꯃꯥꯕꯨ ꯌꯦꯡꯗꯨꯅ ꯇꯞꯅ, ꯏꯃꯥ, ꯌꯨꯝ ꯑꯃ ꯁꯥꯗꯨꯅ ꯍꯣꯡꯗꯣꯛꯇꯨꯅ ꯂꯩꯔꯣ ꯍꯥꯏꯕ ꯋꯥꯐꯝ ꯑꯗꯨꯃꯗꯤ ꯃꯇꯝ ꯈꯖꯤꯛꯇꯪ ꯉꯥꯏꯕꯤꯈꯣ. ꯃꯇꯝ ꯈꯖꯤꯛꯇꯪ ꯉꯥꯏꯕꯤꯈꯣ ꯍꯥꯏꯗꯤ ꯀꯔꯤꯅꯣ? ꯃꯗꯨꯒꯤ ꯃꯇꯝ ꯅꯠꯇꯦ. ꯋꯥꯈꯜ ꯇꯥꯎꯅꯤ ꯅꯈꯣꯏꯕꯣ. ꯌꯥꯝꯅ ꯊꯨꯅ ꯉꯁꯤ ꯍꯌꯦꯡ ꯑꯁꯤꯗꯅꯦ ꯌꯨꯝ ꯍꯣꯡꯗꯣꯛꯅꯕ ꯇꯧ. ꯏꯃꯥ, ꯀꯃꯥꯏꯅ ꯐꯤꯕꯝ ꯑꯁꯤꯗ ꯌꯨꯝ ꯍꯣꯡꯗꯣꯛꯇꯣꯏꯅꯣ? ꯌꯨꯝ ꯁꯥꯗꯨꯅ ꯂꯩꯕꯁꯨ ꯅꯠꯇꯦ. ꯁꯥꯕ ꯇꯥꯕꯅꯤ ꯀꯩꯅꯣ. ꯅꯠꯇꯦ, ꯅꯈꯣꯏꯅ ꯂꯩꯅꯅꯕ ꯌꯨꯝ ꯑꯗꯨꯕꯨ ꯑꯩꯅ ꯁꯥꯎ ꯍꯥꯏꯔꯤꯕ꯭ꯔോ? ꯃꯤꯔꯣꯜ ꯉꯥꯡꯉꯨ. ꯅꯇꯩ ꯅꯅꯥꯎ ꯆꯪꯗꯅ ꯁꯥꯎꯋꯣ. ꯏꯃꯥ, ꯌꯨꯝ ꯑꯃ ꯁꯥꯕꯕꯨ ꯍꯦꯛꯇ ꯈꯨꯗꯛꯇ ꯁꯥꯕ ꯌꯥꯕ꯭ꯔꯣ? ꯃꯗꯨ ꯑꯩ ꯈꯪꯗꯦꯅꯦ. ꯑꯗꯨꯒꯤꯁꯨ ꯃꯊꯛꯇ ꯍꯧꯖꯤꯛ ꯅꯆꯥ ꯑꯩꯉꯣꯟꯗ ꯁꯦꯜ ꯂꯩꯕ ꯅꯠꯇꯦ. ꯌꯨꯝ ꯑꯃ ꯁꯥꯕꯗ ꯁꯦꯜ ꯌꯥꯝꯅ ꯆꯪꯉꯤ. ꯏꯃꯥ, ꯃꯇꯝ ꯈꯔ ꯉꯥꯏꯈꯤꯁꯤ. ꯅꯆꯥ ꯑꯩꯈꯣꯏꯁꯨ ꯊꯨꯅ ꯍꯣꯡꯗꯣꯛꯅꯕ ꯇꯧꯒꯦ. ꯉꯥꯏꯕꯒꯤ ꯃꯇꯝ ꯂꯩꯇꯦ. ꯏꯃꯨꯡ ꯃꯅꯨꯡ ꯑꯁꯦ ꯁꯥ ꯂꯥꯟ ꯁꯥꯟꯅꯔꯛꯇ꯭ꯔꯤꯉꯩꯗ ꯅꯈꯣꯏꯅ ꯈꯪꯅ ꯍꯣꯡꯗꯣꯛꯑꯣ. ꯅꯈꯣꯏꯅ ꯍꯧꯖꯤꯛꯃꯛ ꯌꯨꯝ ꯑꯃ ꯁꯥꯕ ꯉꯝꯂꯣꯏ ꯍꯥꯏꯔꯒꯅꯅꯦ ꯑꯋꯥꯡ ꯊꯪꯕ ꯏꯪꯈꯣꯜ ꯑꯁꯤꯗ ꯄꯥꯈꯟ ꯃꯆꯥ ꯑꯃ ꯈꯟꯗꯣꯛꯂꯒ ꯍꯦꯛ ꯂꯩꯌꯨ. ꯑꯗꯨꯒ ꯇꯦꯛ ꯇꯦꯛ ꯁꯥꯕ ꯍꯧ. ꯏꯃꯥ, ꯁꯅꯥꯍꯜ ꯃꯥꯒꯤ ꯃꯃꯥꯅ ꯃꯈꯣꯏ ꯑꯅꯤꯗ ꯌꯦꯡꯂꯤꯕ ꯃꯤꯠꯌꯦꯡ ꯑꯗꯣ ꯃꯍꯥꯛ ꯇꯁꯦꯡꯅ ꯄꯦꯟꯗ꯭ꯔꯤ. ꯃꯥꯒꯤ ꯊꯃꯣꯏ ꯆꯥꯛꯏ. ꯃꯃꯥ ꯑꯣꯏꯔꯨꯕꯅ ꯑꯀꯟꯕ ꯋꯥ ꯑꯃꯠꯇꯁꯨ ꯍꯥꯏꯔꯨꯕ ꯉꯝꯗ ꯊꯃꯣꯏ ꯆꯥꯛꯅ ꯈꯥꯡꯉꯤ. ꯁꯅꯥꯇꯣꯝꯕꯤꯅ ꯑꯩꯒꯤꯗꯤ ꯍꯥꯏꯐꯝ ꯊꯣꯛꯄ ꯍꯥꯏꯔꯦꯗꯅ. ꯌꯥꯝꯅ ꯊꯨꯅ ꯄꯥꯈꯟ ꯃꯆꯥ ꯑꯃ ꯈꯟꯗꯣꯛꯂꯒꯅꯦ ꯍꯣꯡꯗꯣꯛꯈ꯭ꯔꯣ. ꯑꯗꯨꯒ ꯂꯩꯈ꯭ꯔꯣ. ꯑꯩꯈꯣꯏꯁꯨ ꯏꯪꯅ ꯑꯃꯨꯛꯇ ꯂꯩꯍꯧꯒꯦ ꯁꯤꯗ. ꯑꯩꯅ ꯍꯧꯖꯤꯛ ꯍꯥꯏꯔꯤꯕꯁꯤꯅ ꯑꯔꯣꯏꯕꯅꯤ. ꯑꯩꯕు ꯋꯥ ꯌꯥꯝꯅ ꯉꯥꯡꯅꯕ ꯈꯪꯁꯤꯟꯒꯅꯨ. ꯑꯁꯨꯝꯅ ꯍꯥꯏꯔꯝꯂꯒ ꯏꯃꯨꯡꯗ ꯆꯪꯈ꯭ꯔꯦ. ꯊꯕꯥ ꯃꯃꯤꯠꯇꯒꯤ ꯃꯄꯤ ꯐꯥꯎꯕ ꯇꯥꯔꯦ. ꯇꯞꯅ ꯍꯥꯏꯔꯛꯏ. ꯑꯩꯈꯣꯏ ꯇꯥꯆꯧ, ꯄꯨꯝꯅꯃꯛ ꯑꯁꯦ ꯅꯪꯅ ꯑꯩꯕꯨ ꯂꯧꯔꯝꯗ꯭ꯔꯕꯗꯤ ꯑꯣꯏꯔꯝꯂꯣꯏꯀꯣ. ꯑꯩ ꯂꯧꯔꯨꯕꯗꯒꯤ ꯅꯪꯒꯤ ꯄꯨꯟꯁꯤ ꯉꯁꯤꯗꯤ ꯌꯥꯝꯅ ꯋꯥꯕ ꯍꯥꯏꯕꯗꯨ ꯑꯣꯏꯔꯦꯀꯣ. ꯊꯕꯥ, ꯅꯪ ꯅꯄꯨꯛꯅꯤꯡ ꯁꯣꯟꯊꯒꯅꯨ. ꯑꯩ ꯋꯥꯗꯤ. ꯅꯈꯣꯏꯅ ꯅꯄꯨꯛꯅꯤꯡ ꯁꯣꯟꯊꯕ ꯃꯇꯧꯁꯤ ꯎꯔꯒ ꯅꯨꯄꯥ ꯑꯣꯏꯕ ꯑꯩꯈꯣꯏꯁꯦ ꯄꯥꯡꯒꯜ ꯊꯣꯛꯄ ꯉꯝꯗꯦꯅꯦ. ꯅꯨꯄꯥ ꯑꯣꯏꯕ ꯑꯩꯈꯣꯏꯅ ꯋꯥꯔꯛꯂꯕ ꯃꯇꯝꯗ ꯅꯨꯄꯤ ꯑꯣꯏꯕꯤ ꯅꯈꯣꯏꯅ ꯑꯩꯈꯣꯏꯒꯤ ꯇꯨꯡꯗ ꯂꯩꯗꯨꯅ ꯑꯩꯁꯨ ꯂꯩꯔꯤ ꯍꯥꯏꯅ ꯂꯦꯞꯂꯛꯄꯗꯨꯅꯤ ꯃꯔꯨꯗꯤ. ꯑꯩ ꯈꯪꯂꯦ. ꯏꯃꯥꯅ ꯑꯩꯈꯣꯏꯅꯤꯕꯨ ꯃꯄꯣꯛꯁꯤꯃꯒꯤ ꯑꯣꯏꯅ ꯅꯨꯡꯁꯤꯔꯔꯣꯏ ꯍꯥꯏꯕ ꯑꯩ ꯈꯪꯂꯦ. ꯊꯕꯥ, ꯅꯪꯒꯤ ꯅꯈꯨꯠ ꯏꯃꯥꯅ ꯀꯛꯆꯕꯤꯔꯔꯣꯏ. ꯐꯔꯦ, ꯏꯃꯥꯅ ꯄꯥꯝꯕꯁꯤꯃꯛ ꯑꯩꯈꯣꯏ ꯑꯅꯤ ꯇꯧꯔꯁꯤ. ꯍꯧꯖꯤꯛꯃꯛ ꯑꯩꯈꯣꯏ ꯑꯅꯤ ꯏꯪꯈꯣꯜ ꯑꯗꯣꯝꯗ ꯆꯪꯗꯨꯅ ꯄꯥꯈꯟ ꯈꯟꯅꯕ ꯃꯐꯝ ꯁꯦꯝꯂꯨꯁꯤ. ꯁꯦꯡꯗꯣꯛꯂꯨꯁꯤ. ꯌꯨꯝ ꯑꯁꯤꯗ ꯑꯩꯈꯣꯏ ꯑꯅꯤ ꯂꯩꯔꯔꯣꯏꯁꯤ. ꯈꯥꯡꯕ ꯌꯥꯕꯗꯤ ꯈꯥꯡꯂꯦꯗꯅ. ꯅꯪꯁꯨ ꯅꯊꯃꯣꯏ ꯁꯣꯛꯂꯦ ꯍꯥꯏꯕ ꯑꯩ ꯈꯪꯂꯦ. ꯑꯩꯈꯣꯏ ꯇꯥꯆꯧ, ꯏꯃꯨꯡꯗꯒꯤ ꯊꯥꯡꯖꯧꯗꯨ ꯑꯃꯨꯛꯇ ꯄꯨꯊꯣꯔꯛꯎ. ꯑꯩ ꯏꯪꯈꯣꯜꯗ ꯂꯩꯔꯝꯂꯒꯦ. ꯑꯁꯤ ꯍꯥꯏꯗꯨꯅ ꯃꯈꯥꯗ ꯀꯨꯝꯊꯈ꯭ꯔꯦ. ꯊꯕꯥ ꯃꯥꯒꯤ ꯊꯃꯣꯏ ꯐꯥꯖꯤꯟꯕ ꯉꯝꯗ꯭ꯔꯤ. ꯑꯁꯦꯡꯕꯅꯤ, ꯃꯥꯅ ꯃꯐꯝ ꯑꯁꯤꯗꯒꯤ ꯍꯦꯛ ꯂꯥꯛꯈꯤꯕꯗꯒꯤ ꯃꯥꯒꯤ ꯃꯈꯨꯠ ꯃꯅꯦꯝꯄꯣꯛꯅ ꯆꯥꯕꯤꯗꯦ. ꯃꯥꯕꯨ ꯂꯥꯏꯔꯕꯤꯅꯤ, ꯎ ꯄꯥꯡ ꯁꯨꯗꯕꯤꯅꯤ ꯍꯥꯏꯗꯨꯅ ꯇꯥꯕꯗ ꯅꯨꯡꯉꯥꯏꯇꯕ ꯋꯥ ꯀꯌꯥ ꯑꯃ ꯍꯥꯏ. ꯃꯁꯤ ꯄꯨꯝꯕ ꯇꯥꯅ ꯈꯥꯡꯉꯤ. ꯍꯧꯖꯤꯛꯇꯤ ꯃꯍꯥꯛ ꯈꯥꯡꯕ ꯉꯝꯂꯛꯇ꯭ꯔꯤ. ꯈꯪꯕꯤꯔꯔꯣꯏꯗꯕ ꯃꯥꯒꯤ ꯁꯦꯡꯂꯕ ꯃꯊꯃꯣꯏꯗꯣ ꯑꯃꯨꯛꯇꯪꯗꯤ ꯃꯃꯥꯒꯤ ꯃꯐꯝꯗ ꯈꯪꯍꯟꯒꯦ ꯍꯥꯏꯕꯁꯤ ꯃꯥꯒꯤ ꯂꯦꯡꯗ꯭ꯔꯕ ꯋꯥꯁꯛꯅꯤ. ꯑꯁꯨꯝꯅ ꯁꯅꯥꯍꯜ ꯑꯃꯗꯤ ꯊꯕꯥ ꯅꯨꯃꯤꯠ ꯑꯗꯨꯃꯛꯇꯗ ꯏꯪꯈꯣꯜꯒꯤ ꯑꯋꯥꯡ ꯊꯪꯕ ꯁꯔꯨꯛ ꯑꯗꯨꯗ ꯋꯥꯁꯦꯠ ꯈꯔ ꯇꯧꯗꯨꯅ ꯃꯈꯜ ꯃꯆꯥ ꯑꯃ ꯈꯟꯗꯣꯛꯇꯨꯅ ꯂꯩꯅꯕ ꯁꯦꯝ ꯁꯥꯔꯤ. ꯑꯁꯨꯝꯅ ꯃꯈꯣꯏ ꯑꯅꯤꯅ ꯊꯧꯔꯥꯡꯕ ꯑꯁꯤ ꯃꯄꯥ ꯆꯥꯎꯔꯦꯜꯅ ꯎꯔꯗꯨꯅ ꯍꯥꯏꯔꯤ. ꯏꯄꯥꯒꯤꯕꯨꯀꯣ, ꯏꯃꯧꯒ ꯅꯈꯣꯏ ꯑꯅꯤꯅ ꯇꯧꯔꯤꯕꯁꯤꯕꯨ ꯀꯔꯤꯒꯤꯅꯣ ꯅꯈꯣꯏꯅ ꯁꯤꯗ ꯄꯥꯈꯟꯒ ꯈꯟꯗꯣꯛꯇꯨꯅ ꯂꯩꯔꯤꯕ? ꯃꯔꯝ ꯍꯥꯏ. ꯅꯐꯤ ꯅꯔꯣꯜꯁꯨ ꯂꯣꯏꯅ ꯍꯨꯟꯗꯣꯛꯂꯤꯕ? ꯃꯄꯥꯅ ꯑꯁꯨꯝꯅ ꯍꯪꯂꯛꯄ ꯋꯥꯍꯪ ꯑꯁꯤꯗ ꯁꯅꯥꯍꯜꯅ ꯑꯁꯨꯝꯅ ꯈꯨꯝꯃꯤ. ꯃꯕꯨꯡ,
ꯅꯁꯥꯒ ꯅꯃꯧꯒꯁꯦ ꯃꯇꯝꯒꯤ ꯃꯇꯨꯡ ꯏꯟꯅ ꯇꯣꯉꯥꯟꯅ ꯆꯥꯔꯒꯦ ꯍꯥꯏꯅ ꯇꯧꯕꯅꯤ. ꯅꯃꯥꯅ ꯅꯝꯗꯅ ꯅꯈꯣꯏ ꯑꯅꯤꯕꯨ ꯇꯣꯉꯥꯟꯅ ꯄꯤꯖꯔꯦ. ꯃꯁꯤꯗ ꯑꯃꯨꯛ ꯅꯈꯣꯏꯅ ꯑꯁꯨꯝꯅ ꯇꯧꯔꯒ ꯇꯣꯉꯥꯟꯅ ꯆꯥꯕ ꯍꯥꯏꯕꯁꯤꯕꯨ ꯅꯠꯇꯦ. ꯃꯁꯤꯕꯨ ꯀꯔꯤ ꯃꯇꯧꯅꯣ? ꯄꯥꯕꯨꯡ, ꯅꯆꯥ ꯑꯩꯈꯣꯏꯁꯨ ꯇꯣꯉꯥꯟ ꯌꯨꯝ ꯑꯃ ꯁꯥꯗꯨꯅ ꯂꯩꯔꯒꯦ ꯍꯥꯏꯅ ꯇꯧ. ꯌꯨꯝ ꯑꯃ ꯁꯥꯕ ꯉꯝꯗ꯭ꯔꯤꯕ ꯐꯥꯎꯕꯗꯤ ꯁꯥꯔꯤꯕ ꯄꯥꯈꯪ ꯃꯆꯥ ꯑꯁꯤꯗ ꯅꯃꯧꯒ ꯄꯨꯟꯅ ꯂꯩꯔꯒꯦ ꯇꯧꯕꯅꯤ. ꯅꯈꯣꯏꯗ ꯀꯅꯥꯅ ꯑꯁꯨꯝꯅ ꯇꯧ ꯍꯥꯏꯕꯒꯦ? ꯀꯔꯤꯒꯤ ꯅꯈꯣꯏ ꯑꯅꯤꯅ ꯃꯁꯤꯗ ꯂꯩꯗꯣꯏꯕ? ꯌꯥꯔꯣꯏ ꯏꯕꯨꯡ. ꯏꯃꯧꯒ ꯅꯈꯣꯏ ꯑꯅꯤ ꯍꯥꯟꯅꯒꯤ ꯂꯩꯐꯝꯗꯨꯗ ꯑꯗꯨꯝ ꯂꯩꯒꯗꯕꯅꯤ. ꯄꯥꯕꯨꯡ, ꯅꯆꯥ ꯅꯃꯧꯕꯨ ꯍꯥꯏꯕ ꯏꯟꯗꯦ ꯍꯥꯏꯅ ꯋꯥꯔꯧꯕꯤꯅꯨ. ꯌꯨꯝ ꯑꯃ ꯃꯄꯨꯡ ꯐꯥꯅ ꯁꯥꯕ ꯉꯝꯗ꯭ꯔꯤꯕ ꯐꯥꯎꯕꯗꯤ ꯅꯆꯥꯒ ꯅꯃꯧꯒ ꯃꯁꯤꯗ ꯂꯩꯖꯔꯒꯦ. ꯅꯈꯣꯏꯅ ꯍꯥꯏꯕ ꯋꯥꯗꯨꯗ ꯅꯄꯥ ꯑꯩꯅ ꯌꯥꯗꯕꯒꯤ ꯋꯥ ꯅꯠꯇꯦꯅꯦ. ꯅꯈꯣꯏꯅ ꯌꯨꯝ ꯁꯥꯔꯕꯁꯨ ꯌꯨꯝ ꯑꯗꯨꯗ ꯁꯥꯕ ꯂꯣꯏꯗ꯭ꯔꯤ ꯐꯥꯎꯕꯗꯤ ꯍꯥꯟꯅꯒꯤ ꯃꯐꯝ ꯑꯁꯤꯗ ꯂꯩꯒꯗꯕꯅꯤ. ꯀꯔꯤꯒꯤ ꯏꯆꯥꯒ ꯏꯃꯧꯒꯅ ꯄꯥꯈꯟ ꯈꯟꯗꯨꯅ ꯂꯩꯒꯗꯧꯔꯤꯕꯅꯣ? ꯊꯕꯥꯅ ꯑꯃꯨꯛ ꯇꯞꯅ ꯍꯥꯏꯔꯛꯏ. ꯄꯥꯕꯨꯡ, ꯄꯨꯟꯁꯤ ꯍꯥꯏꯕꯁꯤꯗꯤ ꯑꯋꯥꯕ ꯀꯌꯥ ꯑꯃ ꯊꯦꯡꯅꯔꯒ ꯈꯥꯡꯂꯒ ꯄꯨꯟꯁꯤꯒꯤ ꯑꯁꯦꯡꯕ ꯃꯍꯥꯎꯗꯤ ꯈꯪꯕ ꯉꯝꯃꯦ ꯍꯥꯏꯅ ꯑꯍꯜꯁꯤꯡꯅ ꯍꯥꯏꯅꯩ. ꯄꯨꯟꯁꯤꯒꯤ ꯃꯁꯛꯄꯨꯗꯤ ꯅꯆꯥ ꯅꯃꯧ ꯑꯩꯈꯣꯏꯅ ꯈꯪꯕ ꯉꯝꯅꯕ ꯍꯣꯠꯅꯖꯕꯅꯤ. ꯅꯆꯥ ꯑꯩꯈꯣꯏꯁꯨ ꯍꯧꯖꯤꯛꯇꯤ ꯌꯨꯝ ꯑꯃ ꯄꯥꯜꯂꯕꯅꯤꯅ ꯌꯨꯝ ꯑꯃ ꯄꯥꯟꯕꯒꯤ ꯅꯤꯌꯣꯝꯗ ꯍꯤꯡꯖꯔꯒꯦ. ꯅꯆꯥ ꯅꯃꯧꯕꯨ ꯋꯥꯔꯧꯕꯤꯒꯅꯨ. ꯑꯁꯨꯝꯅ ꯍꯥꯏꯖꯔꯤ. ꯃꯄꯥꯅ ꯐꯅ ꯍꯥꯏꯖꯕ ꯇꯥꯔꯕꯁꯨ ꯃꯈꯣꯏ ꯑꯅꯤꯅ ꯌꯥꯕ ꯀꯧꯕ ꯈꯛ ꯂꯩꯇꯔꯦ. ꯁꯅꯥꯇꯣꯝꯕꯤꯒ ꯊꯥꯁꯅꯥꯒꯗꯤ ꯍꯔꯥꯎꯕꯅ ꯂꯣꯏꯖꯔꯦ. ꯃꯊꯃꯣꯏ ꯑꯗꯨ ꯄꯦꯟꯖꯔꯦ. ꯏꯃꯧ ꯏꯕꯦꯝꯃ, ꯃꯁꯤ ꯅꯠꯇ꯭ꯔꯣ ꯅꯪꯅ ꯄꯥꯝꯂꯤꯕꯁꯦ? ꯃꯥꯅꯤ ꯏꯃꯥ, ꯃꯁꯤꯃꯛꯅꯤ ꯑꯩꯅ ꯄꯥꯝꯖꯕꯁꯨ. ꯍꯧꯖꯤꯛꯇꯤ ꯏꯃꯧꯒꯤ ꯅꯤꯡꯕꯁꯨ ꯊꯨꯡꯂꯦ. ꯊꯨꯡꯂꯦ ꯏꯃꯥ. ꯉꯁꯤꯗꯤ ꯋꯥꯈꯜꯁꯨ ꯌꯥꯝꯅ ꯅꯨꯡꯉꯥꯏ. ꯉꯥ ꯊꯣꯡꯕ ꯑꯗꯨꯝ ꯆꯥꯁꯤ. ꯆꯥꯁꯤ. ꯏꯃꯥꯅꯦ ꯍꯧꯖꯤꯛꯃꯛ ꯀꯩꯊꯦꯜꯗ ꯆꯠꯂꯒ ꯉꯥ ꯂꯩꯔꯨꯒꯦ. ꯍꯣꯏ ꯏꯃꯥ, ꯑꯗꯨꯒ ꯍꯥꯎꯅ ꯍꯦꯛꯇ ꯆꯥꯁꯤ. ꯃꯈꯣꯏ ꯑꯅꯤꯒꯤ ꯃꯐꯝꯗ ꯃꯤꯅꯨꯡꯁꯤ ꯍꯥꯏꯕ ꯑꯗꯨꯃ ꯃꯆꯦꯠ ꯑꯃꯠꯇ ꯍꯦꯛ ꯂꯩꯇꯦ. ꯑꯁꯨꯝꯅ ꯃꯅꯤ ꯃꯃꯧ ꯃꯈꯣꯏ ꯑꯅꯤ ꯌꯥꯝꯅ ꯅꯨꯡꯁꯤꯅꯅ ꯃꯇꯝ ꯈꯔ ꯂꯩꯃꯤꯟꯅꯔꯦ. ꯃꯇꯝ ꯈꯔ ꯑꯃꯁꯨ ꯍꯧꯖꯤꯟꯈ꯭ꯔꯦ. ꯁꯅꯥꯍꯜꯒ ꯊꯕꯥꯒꯁꯨ ꯋꯥꯈꯜ ꯃꯆꯥ ꯑꯗꯨꯃꯗ ꯑꯗꯨꯝ ꯂꯩꯔꯤ. ꯌꯨꯝ ꯑꯃ ꯍꯦꯛꯇ ꯁꯥꯕ ꯍꯥꯏꯅ ꯍꯥꯏꯕꯁꯤ ꯑꯔꯥꯏꯕ ꯊꯕꯛ ꯑꯃ ꯅꯠꯇꯦ. ꯁꯦꯜ ꯂꯩꯇꯅ ꯍꯦꯛꯇ ꯇꯧꯕ ꯌꯥꯕ ꯊꯕꯛ ꯑꯃꯁꯨ ꯑꯣꯏꯗꯦ. ꯋꯥꯔꯕꯁꯨ ꯋꯥꯅ ꯑꯋꯥꯕ ꯀꯌꯥ ꯑꯃ ꯈꯥꯡꯗꯨꯅ ꯁꯦꯜ ꯈꯔ ꯇꯨꯡꯁꯤꯟꯖꯗꯨꯅ ꯃꯈꯣꯏ ꯑꯅꯤ ꯂꯩꯔꯤ. ꯁꯅꯥꯍꯜꯅ ꯍꯥꯏ. ꯑꯁꯨꯝꯅ ꯁꯦꯜꯁꯦ ꯇꯦꯛ ꯇꯦꯛ ꯇꯨꯡꯁꯤꯜꯂꯕꯗꯤ ꯆꯍꯤ 2ꯒꯤ ꯃꯅꯨꯡꯗꯗꯤ ꯐꯖꯕ ꯐꯖꯗꯕ ꯌꯨꯝ ꯃꯆꯥ ꯑꯃꯗꯤ ꯁꯣꯏꯗꯅ ꯁꯥꯕ ꯉꯝꯒꯅꯤ ꯊꯥꯖꯩ. ꯖꯥꯎꯔꯦꯜ ꯅꯨꯃꯤꯠ ꯈꯔꯅꯤꯒꯤ ꯃꯇꯨꯡꯗ ꯏꯈꯪ ꯈꯪꯍꯧꯗꯅ ꯃꯁꯥꯗꯨ ꯉꯝꯂꯛꯇ꯭ꯔꯦ. ꯍꯟꯗꯛꯇꯤ ꯃꯑꯣꯡ ꯑꯃ ꯇꯧꯏ. ꯄꯥꯛꯅ ꯅꯥꯒꯟꯗꯕ ꯃꯤꯑꯣꯏ ꯑꯃ ꯑꯣꯏꯕꯅꯤ ꯃꯍꯥꯛ. ꯃꯄꯨꯔꯣꯏꯕꯅ ꯑꯁꯨꯝꯅ ꯐꯃꯨꯡꯗ ꯌꯥꯇꯥꯗꯨꯅ ꯂꯩꯕ ꯃꯇꯧ ꯑꯁꯤꯗ ꯁꯅꯥꯇꯣꯝꯕꯤ ꯍꯥꯏꯐꯝ ꯈꯪꯗꯦ ꯃꯊ꯭ꯋꯥꯏ ꯋꯥꯖꯩ. ꯑꯩꯈꯣꯏ ꯄꯥꯕꯨꯡ, ꯀꯔꯤ ꯆꯥꯁꯤꯒꯦ? ꯆꯥꯕ ꯌꯥꯕ ꯀꯔꯤ ꯁꯦꯝꯖꯔꯛꯎꯒꯦ? ꯑꯗꯨꯕꯨ ꯖꯥꯎꯔꯦꯜ ꯆꯥꯅꯤꯡꯗꯦ ꯍꯥꯏꯗꯨꯅ ꯃꯉꯛ ꯍꯥꯏꯗꯨꯅ ꯇꯣꯛꯏ. ꯁꯅꯥꯇꯣꯝꯕꯤ ꯋꯥꯈꯜ ꯋꯥꯏ. ꯍꯧꯒꯠꯇꯨꯅ ꯆꯥꯛꯈꯨꯝꯗ ꯆꯪꯗꯨꯅ ꯆꯥꯛ ꯊꯣꯡꯕ ꯍꯧꯏ. ꯋꯥꯈꯜ ꯉꯥꯏꯍꯥꯛ ꯈꯜꯂꯤ. ꯃꯗꯨꯒꯤ ꯇꯨꯡꯗ ꯃꯆꯥꯅꯨꯄꯥꯕꯨ ꯀꯧꯗꯨꯅ ꯑꯁꯨꯝꯅ ꯋꯥ ꯍꯥꯏ. ꯑꯇꯣꯝꯕ, ꯅꯄꯥꯁꯤ ꯀꯟꯅ ꯅꯥꯔꯦꯅꯦ. ꯅꯄꯥꯒꯤ ꯐꯤꯕꯝꯁꯤ ꯀꯩꯅꯣꯝꯃ ꯇꯧꯔꯦ. ꯅꯪ ꯑꯃꯨꯛꯇ ꯍꯧꯖꯤꯛꯅꯦ ꯃꯃꯥꯡ ꯂꯩꯀꯥꯏꯒꯤ ꯃꯥꯏꯕ ꯑꯉꯧꯇꯣꯟꯗꯣ ꯑꯃꯨꯛꯇ ꯀꯧꯔꯨꯁꯨ. ꯅꯄꯥꯒꯤ ꯂꯥꯏ ꯑꯃꯨꯛꯇꯪ ꯈꯨꯔꯨꯝꯂꯒ ꯌꯦꯡꯁꯤ. ꯃꯁꯤꯗ ꯇꯣꯟꯗꯣꯟꯕꯅ ꯑꯁꯨꯝꯅ ꯈꯨꯝꯃꯤ. ꯑꯩ ꯉꯝꯂꯣꯏ. ꯑꯩ ꯍꯧꯖꯤꯛ ꯊꯕꯛ ꯌꯥꯝꯅ ꯆꯤꯜꯂꯤ. ꯍꯧꯖꯤꯛꯇ ꯏꯃꯥꯒꯤꯁꯤ ꯆꯥꯛ ꯊꯣꯡꯕ ꯍꯧꯔꯤꯔꯣ? ꯀꯩꯅꯣ ꯃꯇꯝ ꯑꯁꯤ ꯀꯗꯥꯏ ꯌꯧꯈ꯭ꯔꯒꯦ? ꯍꯧꯖꯤꯛ ꯑꯩꯒꯤ ꯊꯕꯛ ꯆꯠꯄꯒꯤ ꯃꯇꯝ ꯌꯧꯔꯛ. ꯑꯩꯕꯨ ꯆꯥꯛ ꯆꯥꯗꯅ ꯊꯕꯛꯁꯤ ꯆꯠꯂꯣ ꯍꯥꯏꯔꯤꯕ꯭ꯔꯣ? ꯅꯄꯥ ꯅꯥꯕꯁꯤꯗ ꯅꯄꯥꯒꯤ ꯃꯅꯥꯛꯇ ꯏꯃꯥꯁꯤ ꯂꯩꯔꯨꯔꯦ. ꯑꯗꯨꯒꯤ ꯆꯥꯛꯁꯤ ꯈꯔ ꯊꯦꯡꯂꯕ. ꯆꯥꯛ ꯊꯦꯡꯕ ꯍꯥꯏꯔꯒ ꯌꯥꯔꯕꯕ? ꯅꯆꯥ ꯑꯩꯁꯦ ꯅꯨꯃꯤꯠ ꯈꯨꯗꯤꯡꯒꯤ ꯊꯕꯛ ꯁꯨꯕ ꯆꯠꯂꯤ ꯍꯥꯏꯕꯁꯦ ꯏꯃꯥ ꯈꯪꯂꯤꯕ ꯅꯠꯇ꯭ꯔꯣ? ꯏꯃꯥꯕꯨ ꯁꯨꯈꯪ ꯈꯪꯗꯕ꯭ꯔꯕ? ꯄꯥꯕꯨꯡꯅ ꯅꯥꯗꯨꯅ ꯂꯩꯔꯕꯁꯨ ꯏꯃꯥꯗꯤ ꯏꯃꯥꯒꯤ ꯇꯧꯐꯝ ꯊꯣꯛꯄ ꯊꯕꯛ ꯑꯗꯣ ꯇꯧꯒꯗꯕꯅꯤ. ꯍꯧꯖꯤck ꯑꯩ ꯆꯔꯥ ꯍꯦꯟꯗꯨꯅ ꯊꯕꯛ ꯁꯨꯕ ꯆꯠꯇꯧꯔꯤ. ꯏꯃꯥꯒꯤ ꯊꯃꯣꯏꯗꯨꯅ ꯄꯦꯜꯂꯤ. ꯑꯇꯣꯝꯕ, ꯏꯃꯥ ꯋꯥ ꯍꯥꯏꯒꯦꯁꯦ. ꯅꯄꯥꯕꯨꯡꯒꯤ ꯐꯤꯕꯝꯁꯦ ꯍꯦꯟꯅ ꯂꯨꯁꯤꯟꯈꯤꯗ꯭ꯔꯤꯉꯩ ꯂꯥꯏ ꯍꯥꯟꯅ ꯑꯃꯨꯛꯇꯪ ꯈꯨꯔꯨꯝꯅꯕ ꯇꯧꯁꯤ. ꯅꯪꯒꯤ ꯊꯕꯛꯇꯣ ꯉꯁꯤꯗꯤ ꯂꯦꯞꯂꯣ. ꯃꯥꯏꯕꯗꯣ ꯅꯪ ꯑꯃꯨꯛꯇ ꯀꯧꯔꯨꯁꯨ. ꯀꯩꯅꯣ ꯏꯃꯥ, ꯊꯕꯛ ꯁꯨꯕ ꯂꯦꯞꯂꯣ ꯍꯥꯏꯗꯨꯕꯨ ꯀꯩꯅꯣ? ꯑꯩ ꯍꯧꯖꯤꯛ ꯁꯦꯜ ꯌꯥꯝꯅ ꯆꯤꯜꯂꯤ. ꯊꯕꯛ ꯁꯨꯕ ꯂꯦꯞꯄ ꯌꯥꯗꯦ. ꯑꯩꯉꯣꯟꯗ ꯃꯥꯏꯕ ꯀꯧ ꯀꯥꯏꯅ ꯀꯅꯥꯗꯨꯅ ꯀꯧꯍꯜꯂꯨ. ꯑꯩꯗꯤ ꯉꯝꯂꯣꯏ. ꯑꯁꯨꯝꯅ ꯍꯥꯏꯔꯝꯂꯒ ꯐꯠ ꯊꯣꯛꯈꯤ. ꯁꯅꯥꯇꯣꯝꯕꯤ ꯃꯆꯥꯅꯨꯄꯥ ꯑꯇꯣꯝꯕꯒꯤ ꯃꯇꯧ ꯑꯁꯤ ꯃꯊꯃꯣꯏꯗ ꯈꯔ ꯅꯨꯡꯉꯥꯏꯇꯦ. ꯑꯗꯨꯕꯨ ꯀꯔꯤ ꯋꯥꯗꯤ ꯍꯥꯏꯔꯨꯅꯤ. ꯆꯥꯛ ꯊꯣꯡꯂꯤꯕꯗꯨꯗ ꯃꯥꯏꯄꯨꯅꯗꯨꯅ ꯂꯣꯏꯁꯤꯟꯅꯕ ꯍꯥꯏꯗꯨꯅ ꯇꯧꯔꯤ. ꯃꯥꯅ ꯂꯨꯅ ꯆꯥꯅ ꯇꯧꯖꯕ ꯃꯃꯧ ꯅꯨꯄꯤ ꯑꯁꯤꯅ ꯏꯃꯨꯡꯒꯤ ꯃꯇꯦꯡ ꯑꯃꯠꯇ ꯄꯥꯡꯂꯗꯤ ꯆꯥꯛ ꯐꯥꯎꯕ ꯆꯔꯥ 2 ꯁꯨꯅ ꯃꯍꯥꯛꯅ ꯊꯣꯡꯂꯗ꯭ꯔꯤ. ꯃꯁꯤ ꯄꯨꯝꯕ ꯁꯅꯥꯇꯣꯝꯕꯤꯅ ꯌꯥꯗꯨꯅ ꯇꯧꯔꯤꯕꯅꯤ. ꯄꯨꯝꯅꯃꯛ ꯑꯁꯤ ꯃꯍꯥꯛꯀꯤ ꯆꯥꯎꯔꯕ ꯃꯔꯥꯜꯅꯤ. ꯑꯗꯨꯕꯨ ꯃꯁꯥꯅ ꯃꯁꯤ ꯈꯪꯖꯗꯦ ꯍꯥꯏꯖꯩ. ꯐꯔꯦ, ꯏꯆꯥ ꯅꯨꯄꯥꯅ ꯆꯠꯂꯣ ꯍꯥꯏꯕ ꯌꯥꯗ꯭ꯔꯕꯅꯤꯅ ꯑꯩ ꯑꯣꯏꯅ ꯆꯠꯄ ꯇꯥꯏ. ꯆꯥꯛ ꯏꯁꯤꯡ ꯂꯣꯏꯁꯤꯜꯂꯤ ꯐꯖꯅ ꯊꯤꯗꯨꯅ.
Imau ibema imana sak loire thiduna thamle sathok laro lao thasna sanglaktuna insang tengkota yengi aduga hai kai sang nu siboima hangam no kai nu sibo as hangam oira mal khaidau si asawning dori da aidi ima hangam asibu kanana sani haina thonglibano aidi saba ngamlo asuk hawk to bin sang asibu thongni haina thonglibadu bu ima bu tandro bema ngasigidi asina pang sana basar asina pang sana basar doi ba isya ima gi wata du bu karino hangam asibu ai kamai sa doino hawk trabadi sadi haibasi ima ni na khangibu na dro ima si handakti kaithel sa thokpa sungamdri nakunaga na aduna leibane insang su sakhumda mata leitaba ngasigidi asi saro imanya kaithel satlaga kari karino ahawbe leiruge adumaina hairage hekta yaradro ai sak asu yamna lamna sanglaknaga ai sum thoninglakadawri sibu kanana hawnabage haiba ima yam thuna chaba yam insang ama thonguko ai bi yana sawlakano ima si naku nari basigi lai khurumnaba maiba mukta kawba satke haina tawbani horen imana kaithel dagi insang leiraklage ima oibema nanga sigidi sawran imana thongliba se sumsar charoi haiba ai ahawba insang ama hek thongjiba makhai ai saroiba asumna saung hairamlaga phathokhi thasnagi thamoida asumna sum yekpa hawkhri adubu sanatombi thinthaba tawde phanek ama honglaga phi ama induna chatnaba mapalda thoklai mapuroibana tumhobana kariso hairamde thongaldani thabana manim ubaduda sangsingduna hai ima pabung nabado chakpa sab pabung nabaduda pabungna sarabadi haidana namong nga thongjei namau insang thilaki masida sanatombi mathamoida leiramba sauning mapumnamak adu mamang nupida loina haithai hey nangni na thawkari leisida nata tawsinaraga nangmu nungsini kaina khaliro aina nangonda aingona wa masi amata hairakanu haiba natro ibema othoksuna mai ikaiba khangdeda ko nangse nasakto yengingde nasakto aigi mangda khak utkanu insang kaina laktun langni yengingde asumna thuna hairamlaga thokre thaba mabukni nungsina lehawi khangle manemna mabu mapuk adumagi oina nungsiraroi haiba sanatomi satli maibadugi mayum yauraduna sangsili aduga wa hangi oza maibabu ine bema madi lai kurumba amagini haidana ayuktagi sathokre karam kanda kadi halakani ne mana hairambada nini humni di ada leirakani dana hairami aruba laina ama yengbagi oira male sanatombi upai leite mamai leiduna thoklai leitrabanina kaithel taba lambi adomda oina satuna kaitheldagi mamong nupina sanaba ahawba insang khara leire aduga mayum tamna halai mayum yauraduna imungda sangsili mapuroibagi ka aduda nupi ama leiba haiphet oi madubu mamong nupi atombini haina khanduna haiphet asumna hairami imaudi maramu ida imasunya kaithelda mu haizilingaida mu thenkre imongna nakugi seba tawrambase imanungai asi haiduna sakhumna sangduna mana lerakpa potchai singdu thamluri aduga mu mapuroibagi ka da sangduna nakubu amuktum thakriro tapna khumlai awima khonjel asida sanatombina sawningna hey mai thabiya nang sida kaidawri nangona kanana sida sangu haige kaya duna yinguni ei leitringaida loni mumna se sangaga leiramladana namaido phajana tharine nang yam ikaiba khangdreba ha sumsumnya henjilak tawri masi asi hairaga mamong nupigi makhut paiduna laktuna chin sida nang sukchang changlakanu haiba natro aina ima pabungbo chakra pijarambani karigi sak pijaba nangona kanan sak pijau haige ima sakra salo namai ikai daba tang amang khana yumsida nang khongul tarakan asumna thina haibi thaba mabuk ningwana kaptuna thokhi sanatombi haijai mana sumna tawmandana imungse ana yek nangabani ma phattaba nupini ko mase asuk yamna phattaba sangsilakanu haibase hekta sanglakpa hadakti hairibasi changda changda makhongse thangjong kakki sanatombi mapureiba anabadugi seba kana tawjai masu wakhal nungai tabana chaba thakpa sang naidre asina maram oiduna masu naba hawi phamungda dom tuduna naba mak natrabasu masadi ison son thari sanatombi sa ising thongba phawba ngamdri aduna mamong nupi gi kada sangduna hipliba mamong nupi da yengduna hai taribra chaksina ngamukta thong masida thasnana mamit ani du laukthokduna kariya haibano ima si haksang yamna nungai tre saksina ngamukta thong masida phuk hawgalaktuna
ꯀꯩꯅꯣ ꯏꯃꯥꯅ ꯍꯥꯏꯔꯤꯕꯗꯨꯕꯣ ꯑꯩꯉꯣꯟꯗ ꯆꯥꯛ ꯊꯣꯡꯉꯨ ꯀꯩꯅꯣ ꯏꯃꯥ ꯅꯪ ꯁꯤꯅꯤꯡꯕ꯭ꯔꯥ ꯀꯩꯒꯤ ꯑꯩꯅ ꯆꯥꯛ ꯊꯣꯡꯗꯣꯏꯅꯣ ꯍꯥꯏꯔꯛꯀꯅꯨ ꯁꯥꯎꯅꯨ ꯁꯥꯎ ꯏꯃꯥꯁꯦ ꯍꯛꯆꯥꯡ ꯌꯥꯝꯅ ꯉꯝꯗ꯭ꯔꯗꯨꯅ ꯇꯧꯕꯅꯤ ꯏꯃꯧꯗꯤ ꯃꯔꯝ ꯃꯣꯛꯄꯅꯤ ꯑꯃꯨꯛꯇ ꯊꯣꯡꯗꯣꯛ ꯍꯣ ꯇꯥꯅꯤꯡꯗꯦ ꯑꯗꯨꯒꯨꯝꯕ ꯋꯥꯗꯣ ꯑꯩꯉꯣꯟꯗ ꯃꯇꯨꯡ ꯃꯅꯥꯎꯈꯛ ꯍꯥꯏꯅꯨ ꯑꯩ ꯇꯥꯅꯤꯡꯗꯦꯕ ꯀꯩꯗꯧꯒꯦ ꯅꯪꯕꯨ ꯏꯃꯥꯅ ꯉꯁꯤꯇꯪ ꯍꯥꯏꯕꯅꯤ ꯅꯪꯁꯨ ꯍꯦꯟꯗꯣꯛꯅ ꯌꯥꯏꯅ ꯀꯩꯅꯣ ꯑꯁꯨꯝ ꯃꯈꯥ ꯇꯥꯕꯤꯔꯤꯕꯁꯤꯕꯣ ꯏꯃꯥꯒꯤꯁꯦ ꯑꯩꯅ ꯁꯥꯎꯔꯛꯄꯗꯨꯔꯣ ꯄꯥꯝꯃꯤꯁꯦ ꯏꯃꯧ ꯏꯕꯦꯝꯃ ꯑꯗꯨꯝꯕ ꯋꯥꯗꯣ ꯑꯩꯉꯣꯟꯗ ꯁꯨꯡꯍꯥꯏ ꯍꯥꯏꯔꯛꯀꯅꯨ ꯑꯁꯨꯝꯅ ꯊꯦꯡꯈꯥꯡ ꯀꯌꯥꯔꯛꯇ ꯃꯇꯝ ꯑꯃꯗ ꯃꯥꯕꯨ ꯌꯥꯝꯅ ꯂꯨꯅ ꯆꯥꯅ ꯇꯧꯖꯈꯤꯕ ꯃꯅꯦꯝꯗ ꯉꯥꯡꯕ ꯆꯩꯕ ꯍꯧꯔꯦ ꯁꯅꯥꯇꯣꯝꯕꯤ ꯃꯍꯥꯛ ꯁꯥꯎꯗꯦ ꯃꯃꯧ ꯅꯨꯄꯤ ꯑꯇꯣꯝꯕꯤꯁꯤꯗ ꯃꯍꯥꯛ ꯈꯛ ꯁꯥꯎꯗꯦ ꯉꯝꯗ꯭ꯔꯕꯁꯨ ꯉꯝꯗꯅ ꯃꯍꯥꯛ ꯍꯣꯠꯅꯔꯤ ꯑꯁꯨꯝꯅ ꯃꯥꯒꯤ ꯐꯤꯕꯝ ꯍꯦꯟꯅ ꯁꯣꯛꯆꯤꯜꯂꯛꯏ ꯃꯄꯨꯔꯣꯏꯕ ꯐꯪꯂꯤ ꯅꯥꯗꯨꯅ ꯂꯩꯔꯤꯕ ꯃꯆꯥ ꯃꯃꯧ ꯑꯅꯤꯅ ꯃꯥꯕꯨ ꯈꯛ ꯌꯦꯡꯁꯤꯟꯕꯤꯗ꯭ꯔꯤ ꯅꯣꯡꯃꯒꯤ ꯅꯨꯃꯤꯠꯅꯤ ꯁꯅꯥꯇꯣꯝꯕꯤ ꯃꯁꯥꯗꯨ ꯉꯝꯗ ꯃꯄꯥꯜꯗ ꯆꯦꯡ ꯈꯞꯂꯤ ꯎꯄꯥꯏ ꯂꯩꯇꯦ ꯃꯥꯅ ꯑꯗꯨꯝ ꯇꯧꯕ ꯇꯥꯏ ꯊꯕꯛ ꯃꯅꯦꯝꯒꯤ ꯃꯇꯧ ꯄꯨꯝꯕ ꯃꯍꯥꯛ ꯎꯏ ꯈꯪꯏ ꯑꯗꯨꯕꯨ ꯃꯍꯥꯛꯅ ꯍꯦꯛꯇ ꯆꯪꯁꯤꯜꯂꯨꯔꯒ ꯋꯥ ꯍꯥꯏꯕ ꯉꯝꯖꯗꯦ ꯃꯅꯦꯝꯒꯤ ꯃꯇꯧꯗꯨ ꯌꯦꯡꯕ ꯉꯝꯗ꯭ꯔꯗꯨꯅ ꯆꯪꯁꯤꯟꯗꯨꯅ ꯍꯥꯏ ꯏꯃꯥ ꯍꯛꯆꯥꯡꯗꯣ ꯐꯅ ꯉꯝꯗꯅ ꯁꯣꯛꯏ ꯆꯦꯡꯗꯣ ꯅꯃꯧ ꯈꯞꯂꯒꯦ ꯏꯃꯥ ꯄꯣꯊꯥꯕꯤꯔꯣ ꯃꯁꯤꯗ ꯁꯅꯥꯇꯣꯝꯕꯤꯅ ꯍꯩꯄꯥ ꯌꯥꯝ ꯁꯥꯔꯛꯀꯅꯨ ꯅꯪ ꯁꯣꯝꯗ ꯀꯩꯗꯧꯕ ꯂꯥꯛꯏ ꯆꯠꯈ꯭ꯔꯣ ꯆꯠꯂꯣ ꯏꯃꯥ ꯆꯠꯈ꯭ꯔꯣ ꯍꯥꯏꯕꯅꯦ ꯄꯨꯝꯅꯃꯛ ꯑꯁꯦ ꯅꯪꯅ ꯑꯣꯏꯍꯟꯕꯅꯤ ꯌꯦꯡꯅꯤꯡꯗꯦ ꯆꯠꯈ꯭ꯔꯣ ꯍꯧꯖꯤꯛ ꯐꯥꯎꯕ ꯃꯥꯒꯤ ꯃꯊꯃꯣꯏꯅ ꯃꯃꯧ ꯅꯨꯄꯤ ꯑꯍꯜꯕꯨ ꯅꯨꯡꯁꯤꯕ ꯂꯩꯇ꯭ꯔꯤ ꯃꯊꯪꯒꯤ ꯅꯨꯃꯤꯠꯅꯤ ꯊꯥꯁꯅꯥꯅ ꯏꯁꯧ ꯂꯥꯡꯂꯤ ꯑꯩꯅ ꯅꯍꯥꯟꯗꯒꯤ ꯑꯩꯒꯤ ꯐꯤꯁꯦ ꯁꯨ ꯍꯥꯏꯅ ꯍꯥꯏꯕꯅꯦꯕ ꯑꯗꯨꯒ ꯍꯧꯖꯤꯛ ꯐꯥꯎꯕ ꯁꯨꯗꯦ ꯍꯥꯏꯕ ꯀꯩꯅꯣ ꯍꯥꯏꯕꯁꯤꯕꯣ ꯃꯁꯤꯒꯤ ꯐꯅꯦꯛꯁꯦ ꯑꯩꯅ ꯉꯁꯤ ꯏꯄꯥꯝꯗ ꯆꯠꯄꯗ ꯁꯦꯠꯀꯦ ꯍꯥꯏꯅ ꯇꯧꯖꯕꯅꯦꯕ ꯑꯁꯤ ꯍꯥꯏꯗꯨꯅ ꯃꯄꯥꯜꯗ ꯊꯣꯛꯂꯛꯏ ꯁꯅꯥꯇꯣꯝꯕꯤ ꯐꯛ ꯑꯃꯗ ꯅꯨꯡꯁꯥ ꯌꯥꯏꯗꯨꯅ ꯍꯤꯞꯄꯅꯤ ꯊꯥꯁꯅꯥꯅ ꯃꯅꯦꯝꯗ ꯁꯥꯎꯅ ꯌꯦꯡꯗꯨꯅ ꯍꯥꯏ ꯏꯃꯥꯅ ꯀꯔꯤꯒꯤꯅꯣ ꯑꯩꯅ ꯍꯥꯏꯕ ꯋꯥꯗ ꯊꯧꯑꯣꯏꯗ꯭ꯔꯤꯕꯁꯦ ꯑꯩꯅ ꯏꯃꯥꯗ ꯐꯤꯁꯨ ꯍꯥꯏꯅ ꯍꯥꯏꯈ꯭ꯔꯤꯕꯁꯦ ꯅꯨꯃꯤꯠ ꯀꯌꯥꯅꯤ ꯁꯨꯔꯦ ꯏꯃꯧ ꯏꯕꯦꯝꯃ ꯏꯃꯥ ꯏꯁꯥ ꯌꯥꯝꯅ ꯉꯝꯗ꯭ꯔꯦꯅꯦ ꯑꯗꯨꯒꯤꯅꯤ ꯑꯗꯨ ꯑꯗꯥ ꯑꯩ ꯈꯪꯗꯦ ꯑꯩꯅ ꯍꯥꯏꯕ ꯋꯥꯗꯤ ꯏꯃꯥꯅ ꯇꯧ ꯇꯥꯕꯅꯤ ꯐꯤꯁꯤꯡ ꯑꯁꯤ ꯍꯧꯖꯤꯛꯃꯛ ꯌꯥꯝ ꯊꯨꯅ ꯁꯨꯒꯗꯕꯅꯤ ꯏꯃꯥꯅꯦ ꯅꯥꯕ ꯐꯕꯒ ꯁꯨꯔꯒꯦ ꯀꯩꯅꯣ ꯍꯥꯏꯗꯨꯕꯣ ꯉꯁꯤ ꯍꯌꯦꯡ ꯐꯅꯤ ꯈꯪꯗꯕ ꯑꯅꯥꯕꯗꯨꯕꯨ ꯑꯃꯨꯛ ꯉꯥꯏꯗꯨꯅ ꯂꯩꯒꯗ꯭ꯔꯥ ꯑꯩ ꯃꯗꯨꯒꯤ ꯃꯇꯝ ꯑꯩꯉꯣꯟꯗ ꯂꯩꯇꯦ ꯍꯧꯖꯤꯛꯃꯛ ꯁꯨꯒꯗꯕꯅꯤ ꯏꯃꯥ ꯉꯝꯂꯣꯏꯅꯤ ꯅꯪꯕꯨ ꯀꯩꯒꯤ ꯉꯝꯗꯕ ꯑꯩ ꯁꯨꯝ ꯁꯥꯎꯅꯤꯡꯉꯛꯇꯧꯔꯤꯕꯁꯤ ꯑꯁꯤ ꯍꯥꯏꯗꯨꯅ ꯁꯠ ꯆꯪꯁꯤꯟꯗꯨꯅ ꯍꯤꯞꯂꯤꯕ ꯃꯅꯦꯝꯒꯤ ꯃꯈꯨꯠꯇ ꯇꯥꯞ ꯄꯥꯏꯗꯨꯅ ꯍꯦꯛꯇ ꯆꯤꯡꯏ ꯍꯧꯒꯠꯂꯣ ꯇꯨꯝꯕꯅ ꯀꯥꯟꯅꯔꯣꯏꯌꯦ ꯐꯤꯁꯤꯡ ꯑꯁꯦ ꯌꯥꯝ ꯊꯨꯅ ꯁꯨ ꯑꯗꯨꯒ ꯆꯥꯛ ꯊꯣꯡꯒꯗꯕꯅꯤ ꯏꯟꯊꯤ ꯅꯨꯡꯉꯥꯏꯅ ꯅꯪꯅ ꯆꯥꯛ ꯊꯣꯡꯉꯛꯇ꯭ꯔꯤꯕꯁꯤ ꯀꯌꯥꯝ ꯀꯨꯏꯔꯦ ꯀꯔꯤꯒꯤ ꯅꯥꯕ ꯌꯥꯔꯣꯏ ꯍꯥꯏꯔꯒ ꯍꯦꯛꯇ ꯁꯨꯃꯥꯡ ꯑꯗꯨꯗ ꯆꯤꯡꯏ ꯁꯅꯥꯇꯣꯝꯕꯤ ꯃꯃꯧ ꯅꯨꯄꯤꯒꯤ ꯑꯁꯤꯒꯨꯝꯕ ꯃꯇꯧ ꯑꯁꯤꯗ ꯃꯍꯥꯛ ꯈꯥꯡꯕ ꯉꯝꯗ꯭ꯔꯗꯨꯅ ꯏꯃꯧ ꯏꯕꯦꯝꯃ ꯅꯪꯅ ꯏꯃꯥꯗ ꯇꯧꯔꯤꯕ ꯃꯇꯧ ꯑꯁꯤꯕꯨ ꯀꯔꯤꯅꯣ ꯅꯪꯕꯨ ꯑꯩꯅ ꯍꯦꯛ ꯄꯣꯛꯆꯕ ꯏꯆꯥ ꯅꯤꯉꯣꯜꯅꯤ ꯍꯥꯏꯅ ꯈꯟꯗꯨꯅ ꯌꯥꯝꯅ ꯂꯨꯅ ꯇꯧꯖꯕ ꯅꯠꯇ꯭ꯔꯣ ꯑꯗꯨꯒ ꯅꯪꯅ ꯉꯁꯤ ꯏꯃꯥꯗ ꯇꯧꯔꯤꯕ ꯃꯑꯣꯡ ꯑꯁꯤꯗꯤ ꯏꯃꯥ ꯄꯦꯟꯗꯦ ꯏꯃꯥ ꯅꯪꯕꯨ ꯋꯥꯔꯧꯏ ꯀꯔꯤꯒꯤ ꯄꯦꯟꯗꯕ ꯀꯔꯤꯒꯤ ꯋꯥꯔꯧꯕ ꯌꯨꯝꯁꯤ ꯂꯩꯒꯦ ꯍꯥꯏꯔꯕꯗꯤ ꯑꯩꯅ ꯍꯥꯏꯕ ꯋꯥ ꯈꯨꯗꯤꯡꯃꯛ ꯏꯟꯒꯗꯕꯅꯤ ꯃꯁꯤ ꯏꯟꯕ ꯉꯝꯂꯣꯏ ꯍꯥꯏꯔꯒꯅ ꯌꯨꯝ ꯑꯁꯤꯗ ꯂꯩꯕꯤꯔꯅꯨ ꯆꯠꯈ꯭ꯔꯣ ꯆꯠꯂꯣ ꯑꯁꯤ ꯍꯥꯏꯔꯒ ꯁꯣꯜꯂꯕ ꯃꯅꯦꯝꯕꯨ ꯂꯥꯛꯇꯨꯅ ꯍꯦꯛꯇ ꯏꯜꯂꯤ ꯃꯁꯤꯗ ꯊꯕꯥꯅ ꯁꯠ ꯆꯪꯁꯤꯜꯂꯛꯇꯨꯅ ꯊꯥꯁꯅꯥꯒꯤ ꯃꯃꯥꯏꯗ ꯃꯈꯨꯠꯅ ꯁꯥꯐꯨ ꯀꯟꯅ ꯊꯥꯏ ꯑꯗꯨꯒ ꯍꯥꯏ ꯅꯪꯅ ꯇꯧꯔꯤꯕꯁꯤ ꯀꯩ ꯃꯍꯥꯛ ꯑꯁꯤ ꯀꯅꯥ ꯅꯪꯕꯨ ꯋꯥꯈꯜ ꯈꯟꯕ ꯉꯝꯗꯕ ꯃꯤꯔꯥ ꯅꯪꯒꯤ ꯅꯑꯣꯡ ꯅꯇꯧꯁꯦ ꯑꯩ ꯌꯦꯡꯒꯦ ꯍꯥꯏꯅ ꯌꯦꯡꯕꯅꯤ ꯁꯣꯜꯂꯕ ꯏꯃꯥ ꯄꯥꯕꯨꯡꯗ ꯅꯪꯅ ꯌꯦꯡꯂꯤꯕ ꯃꯤꯠꯌꯦꯡ ꯅꯪꯅ ꯆꯠꯂꯤꯕ ꯊꯧꯑꯣꯡ ꯅꯪꯕꯨ ꯊꯃꯣꯏ ꯄꯥꯟꯗꯕ ꯃꯤꯁꯛ ꯑꯃꯔꯣ ꯑꯩꯒꯤ ꯋꯥ ꯑꯃꯇ ꯏꯃꯨꯡ ꯑꯁꯤꯗ ꯇꯥꯕꯤꯅꯕ ꯂꯩꯇꯦ ꯍꯥꯏꯗꯨꯅ ꯑꯩ ꯈꯥꯡꯕꯅꯤ ꯃꯍꯥꯛ ꯑꯁꯦ ꯑꯩꯒꯤꯗꯤ ꯏꯃꯥꯅꯤ ꯌꯨꯝ ꯑꯁꯤꯗ ꯑꯩꯅ ꯍꯦꯛ ꯂꯥꯛꯈꯤꯕ ꯃꯤꯀꯨꯞꯇꯒꯤ ꯃꯍꯥꯛꯄꯨ ꯑꯩꯕꯨ ꯍꯦꯛ ꯄꯣꯛꯄꯤꯕ ꯏꯃꯥꯅꯤ ꯍꯥꯏꯅ ꯈꯟꯖꯈ꯭ꯔꯕꯅꯤ ꯑꯁꯤꯒꯨꯝꯕ ꯏꯃꯥꯁꯤꯗ ꯅꯪꯅ ꯎꯠꯂꯤꯕ ꯃꯑꯣꯡ ꯆꯠꯊꯔꯤꯕ ꯊꯧꯑꯣꯡ ꯅꯪꯕꯨ ꯋꯥꯔꯛꯄꯤꯅꯕ ꯀꯅꯥ ꯂꯩꯇꯦ ꯍꯥꯏꯗꯨꯅ ꯅꯪ ꯅꯅꯤꯡ ꯇꯧꯔꯤꯔꯥ ꯑꯩ ꯂꯩꯔꯤꯉꯩꯗ ꯑꯩꯒꯤ ꯏꯃꯥꯗ ꯇꯥꯊꯤꯅ ꯇꯧꯕ ꯀꯅꯥꯁꯨ ꯌꯥꯔꯣꯏ ꯏꯃꯥꯒꯤꯗꯃꯛ ꯑꯩ ꯂꯩ ꯑꯁꯤꯒꯨꯝꯂꯕ ꯊꯕꯥꯒꯤ ꯄꯨꯛꯆꯦꯜ ꯇꯤꯡꯂꯕ ꯋꯥꯐꯝ ꯑꯁꯤꯅ ꯁꯅꯥꯇꯣꯝꯕꯤꯕꯨ ꯃꯤꯀꯞ ꯊꯣꯛꯍꯟꯕꯤꯔꯤ ꯏꯃꯧ ꯏꯕꯦꯝꯃ ꯍꯥꯏꯔꯒ ꯀꯞꯄꯤ ꯊꯕꯥꯅ ꯆꯪꯁꯤꯟꯗꯨꯅ ꯏꯃꯥ ꯁꯣꯛꯄ꯭ꯔꯥ ꯏꯃꯥ ꯑꯁꯤ ꯍꯧꯒꯠꯁꯤ ꯅꯃꯧ ꯍꯧꯒꯠꯀꯦ ꯃꯃꯧ ꯅꯨꯄꯤ ꯑꯍꯜꯗ ꯃꯨꯟꯅ ꯌꯦꯡꯂꯒ ꯑꯣ ꯑꯩꯁꯤ ꯀꯌꯥꯗ ꯐꯠꯂꯨꯗ꯭ꯔꯕꯅꯤ ꯑꯁꯨꯛ ꯐꯕꯤ ꯏꯃꯧ ꯅꯪ ꯍꯧꯔꯛꯐꯝ ꯅꯥꯇꯩ ꯆꯥꯗꯦ ꯄꯨ ꯄꯥꯡ ꯁꯨꯗꯦ ꯂꯥꯏꯔꯕꯤꯅꯤ ꯍꯥꯏꯗꯨꯅ ꯀꯌꯥꯗ ꯇꯥꯊꯤꯅ ꯇꯧꯔꯤꯕ ꯑꯩ ꯃꯥꯏꯊꯤꯔꯦ ꯑꯩ ꯉꯁꯤꯗꯤ ꯏꯃꯧꯒꯤ ꯃꯐꯝꯗ ꯇꯁꯦꯡꯅ ꯃꯥꯏꯊꯤꯔꯦ ꯑꯔꯪ ꯑꯔꯥꯛꯇ ꯇꯥꯎꯔꯨꯕ ꯉꯥꯏꯍꯥꯛꯀꯤ ꯐꯖꯕꯗ ꯂꯨꯞꯂꯨꯕ ꯑꯩꯁꯦ ꯉꯁꯤꯗꯤ ꯂꯥꯏꯔꯕꯤ ꯏꯃꯧꯒꯤ ꯊꯃꯣꯏ ꯁꯦꯡꯕ ꯃꯇꯧ ꯑꯁꯤ ꯃꯥꯏꯊꯤꯕ ꯄꯤ ꯏꯃꯧ ꯏꯕꯦꯝꯃ ꯏꯃꯥ ꯌꯥꯝꯅ ꯏꯃꯧꯒꯤ ꯃꯐꯝꯗ ꯂꯥꯟꯈ꯭ꯔꯦ ꯅꯪ ꯏꯃꯥꯕꯨ ꯑꯃꯨꯛꯇ ꯉꯥꯛꯄꯤꯌꯨꯅꯦ ꯏꯃꯥ ꯑꯗꯨꯝꯅ ꯍꯥꯏꯍꯩꯗꯦ
ꯅꯃꯧꯗ ꯑꯗꯨꯝꯅ ꯍꯥꯏꯕ ꯍꯧꯅꯗꯦ ꯏꯃꯥ ꯀꯩꯁꯨ ꯂꯥꯟꯗꯤꯌꯦ ꯂꯥꯜꯂꯤꯕꯗꯤ ꯅꯃꯧ ꯑꯩꯅꯤ ꯏꯃꯥꯒꯤ ꯃꯅꯤꯡ ꯊꯨꯡꯍꯟꯕ ꯉꯝꯗꯕ ꯅꯃꯧ ꯑꯩꯅ ꯂꯥꯟꯕꯅꯤ ꯄꯨꯝꯅꯃꯛꯀꯤ ꯃꯔꯨꯗꯤ ꯑꯩꯅꯤ ꯅꯤꯡꯉꯝꯗꯦꯗ ꯑꯁꯨꯛ ꯐꯕꯤ ꯏꯃꯧꯗꯨ ꯑꯩꯅ ꯀꯌꯥꯗ ꯇꯥꯊꯤꯈꯤꯕ ꯅꯪꯗꯤ ꯏꯃꯧ ꯅꯠꯇꯤꯌꯦ ꯅꯪꯗꯤ ꯂꯥꯏꯔꯦꯝꯕꯤꯅꯦ ꯂꯥꯏꯔꯦꯝꯕꯤ ꯏꯃꯥ ꯑꯁꯦꯡꯕ ꯌꯨꯝꯕꯨꯔꯦꯝꯕꯤ ꯍꯥꯏꯕꯗꯣ ꯏꯃꯧꯅꯤ ꯏꯃꯥꯅ ꯃꯇꯝ ꯆꯥꯅ ꯃꯁꯛ ꯈꯪꯂꯨꯖꯦꯅꯦ ꯏꯃꯥ ꯌꯥꯝꯅ ꯂꯥꯜꯂꯦ ꯁꯅꯥꯇꯣꯝꯕꯤ ꯄꯥꯡꯒꯜꯅ ꯃꯌꯦꯡ ꯇꯥꯔꯛꯂꯕ ꯃꯇꯝꯗ ꯑꯁꯨꯝꯕ ꯀꯔꯤꯅꯣ ꯍꯥꯏꯕꯗꯨ ꯃꯌꯦꯛ ꯁꯦꯡꯅ ꯈꯪꯂꯛꯂꯦ ꯑꯔꯥꯡ ꯑꯔꯥꯛꯇ ꯇꯥꯎꯗꯨꯅ ꯉꯪꯆꯥꯎ ꯊꯦꯛꯂꯨꯕ ꯃꯍꯥꯛꯇꯣ ꯉꯁꯤꯗꯤ ꯄꯨꯛꯆꯦꯜ ꯁꯦꯠꯄꯤ ꯃꯃꯧ ꯅꯨꯄꯤꯒꯤ ꯃꯐꯝꯗ ꯃꯥꯏꯊꯤꯔꯦ ꯉꯁꯤꯗꯤ ꯃꯍꯥꯛ ꯋꯥꯈꯜ ꯇꯥꯔꯦ ꯂꯥꯏꯔꯕꯤꯅꯦ ꯍꯥꯏꯅ ꯃꯍꯥꯛ ꯏꯟꯊꯣꯛꯂꯨꯕ ꯃꯃꯧ ꯅꯨꯄꯤꯗꯣ ꯉꯁꯤꯗꯤ ꯑꯇꯩ ꯀꯅꯥ ꯑꯣꯏꯔꯝꯗ꯭ꯔꯦ ꯂꯥꯏꯔꯕꯤ ꯃꯃꯧ ꯅꯨꯄꯤꯗꯣ ꯂꯥꯏꯔꯦꯟꯕꯤ ꯑꯣꯏꯔꯝꯂꯦ ꯊꯥꯁꯅꯥꯁꯨ ꯋꯥꯈꯜ ꯇꯥꯔꯛꯂꯦ ꯇꯣꯟꯗꯣꯟꯕꯤꯗꯤ ꯃꯃꯥꯒꯤ ꯃꯇꯧꯕꯨ ꯍꯥꯟꯅꯗꯒꯤ ꯍꯧꯅ ꯌꯥꯅꯤꯡꯗꯅ ꯂꯩꯕꯅꯤ ꯑꯁꯨꯝꯅ ꯃꯃꯥꯅ ꯋꯥꯈꯜ ꯇꯥꯔꯛꯄꯗ ꯃꯥꯁꯨ ꯌꯥꯝꯅ ꯅꯨꯡꯉꯥꯏꯖꯔꯦ ꯑꯁꯨꯝꯅ ꯁꯅꯥꯇꯣꯝꯕꯤꯅ ꯃꯆꯥ ꯑꯍꯜꯒ ꯃꯃꯧ ꯅꯨꯄꯤ ꯑꯍꯜꯒꯕꯨ ꯂꯧꯁꯤꯟꯕꯤꯔꯤ ꯃꯆꯥꯒꯤ ꯃꯐꯝꯗ ꯂꯥꯜꯂꯦ ꯍꯥꯏꯅ ꯍꯥꯏꯖꯔꯒ ꯃꯆꯥ ꯃꯃꯧ ꯑꯅꯤꯒꯤ ꯇꯪ ꯇꯥꯕ ꯌꯨꯝ ꯑꯃ ꯁꯥꯗ꯭ꯔꯤꯕ ꯐꯥꯎꯕ ꯍꯥꯟꯅꯒꯤ ꯃꯈꯣꯏꯅ ꯂꯩꯔꯝꯕ ꯌꯨꯝ ꯑꯗꯨꯗ ꯀꯧꯁꯤꯟꯗꯨꯅ ꯄꯨꯟꯅ ꯂꯩꯃꯤꯟꯅꯈꯤꯔꯝꯃꯤ